ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯉꯁꯤꯒꯤ ꯔꯤꯗꯤꯡꯁꯤꯗꯤ ꯀꯄꯜꯒꯤ ꯑꯣꯏꯕ, ꯔꯤꯂꯦꯁꯟꯁꯤꯞꯇ ꯂꯩꯕꯁꯤꯡꯒꯤ ꯑꯣꯏꯕ ꯔꯤꯗꯤꯡ ꯑꯣꯏꯔꯅꯤ꯫ ꯚꯦꯂꯦꯟꯇꯥꯏꯟꯁ ꯗꯦꯒ ꯃꯔꯤ ꯂꯩꯅꯅ ꯚꯤꯗꯤꯑꯣꯁꯦ ꯁꯦꯝꯖꯔꯛꯄꯅꯤ꯫ ꯍꯧꯖꯤꯛ ꯍꯧꯖꯤꯛꯀꯤ ꯑꯣꯏꯕ ꯀꯔꯦꯟ ꯏꯅꯔꯖꯤꯅꯤꯀꯣ꯫ ꯍꯌꯦꯡ ꯆꯦꯟꯖ ꯇꯧꯔꯛꯄ ꯌꯥꯏ꯫ ꯉꯁꯤ ꯑꯩꯅ ꯍꯥꯏꯔꯤꯕ ꯄꯣꯠꯁꯦ ꯊꯥ 2-3 ꯂꯩꯔꯒꯗꯤ ꯆꯠꯅꯔꯛꯇꯕꯁꯨ ꯌꯥꯏ꯫ ꯑꯗꯨꯅ ꯃꯔꯛ ꯃꯔꯛꯇ ꯑꯗꯨꯝ ꯊꯥꯒꯠꯆꯔꯛꯀꯦ꯫ ꯀꯩꯀꯩ ꯀꯃꯥꯏꯅ ꯂꯩꯒꯦ ꯍꯥꯏꯕꯗꯣ ꯃꯇꯝ ꯃꯇꯝꯒꯤ ꯖꯦꯅꯔꯦꯜ ꯑꯣꯏꯕ ꯊꯥꯒꯠꯆꯔꯛꯀꯦ꯫ ꯑꯗꯣ ꯄꯔꯁꯅꯦꯜ ꯑꯣꯏꯅ ꯌꯦꯡꯅꯤꯡꯕꯁꯤꯡꯒꯤ ꯑꯣꯏꯅꯗꯤꯀꯣ, ꯗꯤꯁꯀ꯭ꯔꯤꯞꯁꯟꯗ ꯂꯤꯡ ꯍꯥꯞꯆꯔꯝꯒꯦ꯫ ꯑꯗꯨꯗ ꯑꯗꯨꯝ ꯆꯪꯉꯒ ꯃꯦꯁꯦꯖ ꯊꯥꯕꯤꯔꯛꯑꯣ, ꯑꯗꯨꯗꯨꯒ ꯌꯦꯡꯉꯁꯨ ꯌꯦꯡꯁꯦ꯫ ꯑꯗꯣ ꯃꯊꯛꯇ ꯄꯤꯔꯤꯕ ꯄꯥꯏꯜ 1, 2, 3 ꯀꯣ, ꯁꯤꯗꯒꯤ ꯑꯄꯥꯝꯕ ꯑꯃ ꯈꯟꯕꯤꯔꯣ ꯉꯁꯤꯒꯤꯗꯤ꯫ ꯑꯗꯨꯒ ꯀꯩꯀꯩ ꯂꯩꯒꯦ, ꯑꯐꯕ ꯐꯠꯇꯕ ꯀꯩꯀꯩ ꯂꯩꯒꯦ ꯍꯥꯏꯕꯗꯣ ꯃꯨꯟꯅ ꯌꯦꯡꯕꯤꯔꯣ꯫ ꯑꯗꯨꯒ ꯀꯃꯦꯟ ꯁꯦꯛꯁꯟꯗ 888, 888 ꯀꯣ, ꯀꯃꯦꯟ ꯇꯧꯕꯤꯔꯝꯃꯣ꯫ ꯑꯗꯨꯗꯨꯒ ꯃꯦꯅꯤꯐꯦꯁ ꯇꯧꯅꯕꯅꯤ, ꯂꯣꯡ ꯂꯥꯁꯇꯤꯡ ꯑꯣꯏꯕ ꯔꯤꯂꯦꯁꯟꯁꯤꯞ ꯑꯣꯏꯅꯕꯒꯤꯗꯃꯛꯇ ꯁꯤꯁꯦ ꯀꯃꯦꯟ ꯇꯧꯕꯤꯔꯣ, ꯑꯗꯨꯒ ꯁꯤꯌꯔ ꯇꯧꯕꯤꯌꯣ꯫ ꯌꯥꯔꯒꯗꯤꯀꯣ, ꯁꯤꯌꯔ ꯇꯧꯊꯣꯛꯄꯤꯌꯣ꯫ ꯐꯠꯇꯕ ꯂꯩꯔꯝꯃꯒꯁꯨ ꯀꯩꯅꯣ ꯇꯧꯅꯕ, ꯏꯅꯔꯖꯤꯗꯣ, ꯅꯦꯒꯦꯇꯤꯞ ꯏꯅꯔꯖꯤꯗꯣ ꯉꯁꯥꯏꯒꯤ ꯁꯤꯌꯔ ꯇꯧꯊꯣꯛꯄꯗꯨꯗ ꯀꯩꯅꯣ ꯇꯧꯈꯤꯅꯕ ꯍꯥꯏꯇꯥꯔꯦ, ꯔꯤꯄꯦꯜ ꯇꯧꯈꯤꯅꯕ ꯍꯥꯏꯇꯥꯔꯦꯀꯣ꯫ ꯑꯗꯨ ꯍꯥꯏꯔꯒ ꯔꯤꯗꯤꯡꯁꯦ ꯍꯧꯔꯁꯦ꯫ Happy Valentine's Day, everyone. ꯊꯨꯡꯅꯕ ꯑꯣꯏꯖꯔꯣ ꯍꯥꯏꯗꯅ ꯋꯤꯁꯁꯨ ꯇꯧꯖꯔꯤ꯫ ꯍꯧꯔꯁꯦꯀꯣ꯫ ꯄꯥꯏꯜ 1 ꯈꯟꯕꯤꯔꯤꯕ ꯏꯆꯤꯜ ꯏꯅꯥꯎꯁꯤꯡꯒꯤ ꯔꯤꯗꯤꯡ ꯍꯧꯖꯔꯒꯦ꯫ ꯁꯤꯗꯩꯁꯤꯗ ꯄꯤꯔꯤꯕ ꯀꯩꯅꯣꯁꯦ, ꯔꯤꯗꯤꯡꯁꯤꯒꯤ ꯃꯇꯨꯡ ꯏꯟꯅꯀꯣ, ꯀꯥꯔꯠꯁꯤꯗ ꯊꯣꯛꯂꯛꯂꯤꯁꯦ ꯈꯤꯇꯪ ꯇꯣꯛꯁꯤꯛ ꯑꯣꯏꯕꯗꯧꯅ ꯇꯧꯋꯤꯀꯣ ꯁꯤꯒꯤ ꯀꯄꯜꯁꯦ꯫ ꯍꯥꯏꯗꯤ ꯑꯃꯨꯛ ꯉꯥꯏꯍꯥꯛ ꯂꯩꯔ ꯑꯃꯨꯛ ꯈꯠꯅꯅꯤ, ꯉꯥꯏꯍꯥꯛ ꯂꯩꯔꯒ ꯑꯃꯨꯛ ꯍꯟꯖꯤꯟꯅꯅꯤ, ꯑꯃꯨꯛ ꯅꯣ ꯀꯟꯇꯦꯛꯇ ꯂꯩꯅꯤ, ꯑꯃꯨꯛ ꯍꯟꯖꯤꯟꯅꯅꯤ꯫ ꯊꯥꯗꯣꯛꯅꯕ ꯉꯝꯕ꯭ꯔꯥꯁꯨ ꯉꯝꯗꯦ꯫ ꯍꯨꯏꯒ ꯍꯧꯗꯣꯡꯒ ꯑꯩꯈꯣꯏꯒꯤ ꯀꯩꯅꯣ ꯇꯧꯕꯩ, ꯆꯤꯛꯅꯕꯩ ꯇꯥꯏꯞꯇꯀꯣ꯫ ꯉꯥꯏꯍꯥꯛꯇ ꯉꯥꯏꯍꯥꯛꯇꯁꯨ ꯈꯠꯅꯅꯤ, ꯑꯗꯒꯤ ꯎꯗ꯭ꯔꯦꯗꯅ ꯂꯩꯕ ꯉꯝꯗꯕ, ꯎꯔꯦꯗꯅ ꯈꯠꯅꯕ, ꯐꯨꯅꯤꯡꯕ, ꯁꯥꯎꯅꯤꯡꯕ, ꯑꯗꯣ ꯑꯗꯨꯒꯤ ꯇꯥꯏꯞꯇ ꯑꯣꯏꯅ ꯇꯧꯋꯦ ꯑꯦꯅꯔꯖꯤꯁꯦ ꯌꯦꯡꯕ ꯃꯇꯝꯗꯀꯣ꯫ ꯌꯥꯝꯅꯁꯨ ꯅꯣꯛꯅꯤꯡꯉꯦ꯫ ꯀꯩꯝ ꯅꯠꯇꯦꯕ, ꯑꯃꯅ ꯉꯥꯡꯕ ꯑꯃꯅ ꯇꯥꯟꯅꯗꯕꯅꯦꯕꯀꯣ, ꯑꯅꯤꯁꯤꯒꯤ ꯑꯣꯏꯅ ꯌꯦꯡꯉꯛꯄ ꯃꯇꯝꯗ꯫ ꯍꯧꯖꯤꯛ ꯍꯧꯖꯤꯛꯀꯤ ꯀꯔꯦꯟ ꯏꯅꯔꯖꯤꯅꯤꯀꯣ ꯑꯩꯅ ꯍꯥꯏꯖꯩꯁꯦ꯫ ꯑꯃꯅ ꯉꯥꯡꯕ ꯑꯃꯗ ꯇꯥꯟꯅꯗꯦ, ꯃꯥꯒꯤ ꯑꯣꯄꯤꯅꯤꯌꯟꯗꯣ, ꯅꯪꯒꯤ ꯄꯣꯏꯟ, ꯍꯥꯏꯗꯤ ꯄꯣꯏꯟꯗꯣ ꯊꯝꯅꯕ ꯍꯣꯠꯅꯕꯗ, ꯈꯪꯕ꯭ꯔꯥ? ꯅꯪꯒꯤ ꯄꯣꯏꯟ ꯑꯣꯐ ꯚ꯭ꯌꯨꯗꯣ ꯊꯝꯅꯕ ꯍꯣꯠꯅꯕ, ꯑꯃꯁꯤꯁꯨ ꯃꯥꯒꯤ ꯄꯣꯏꯟ ꯑꯣꯐ ꯚ꯭ꯌꯨꯗꯣ ꯊꯝꯅꯕ ꯍꯣꯠꯅꯕ꯫ ꯑꯗꯨꯅ ꯍꯥꯏꯗꯤ ꯇꯥꯟꯅꯕꯁꯦ, ꯂꯤꯁꯅꯤꯡ ꯇꯧꯕꯁꯦ ꯈꯔ ꯋꯥꯠꯄꯗꯧꯅ ꯇꯧꯋꯤ꯫ ꯑꯗꯨꯒ ꯃꯣꯁꯂꯤ ꯂꯥꯏꯔꯤꯛ ꯀꯟꯅ ꯀꯔꯤꯌꯔꯒꯤ ꯃꯊꯥ ꯁꯥꯔꯤꯕ ꯀꯥꯡꯕꯨ ꯑꯣꯏꯅ ꯇꯧꯋꯦꯕꯀꯣ ꯑꯅꯤꯁꯦ꯫ ꯅꯕꯥꯅꯤꯁꯦꯀꯣ, ꯀꯔꯤꯌꯔ ꯋꯥꯏꯁ ꯌꯦꯡꯉꯛꯄꯗꯗꯤ ꯑꯃꯅ ꯑꯃ ꯌꯥꯝꯅ ꯀꯩꯅꯣ ꯇꯧꯋꯦ, ꯏꯟꯈꯠꯅꯕ ꯍꯥꯏꯒꯗ꯭ꯔꯥ, ꯑꯃꯅ ꯑꯃ ꯁꯞꯄꯣꯔꯇꯤꯞ ꯌꯥꯝ ꯑꯣꯏꯅꯕꯗꯣ꯫ ꯑꯗꯣ ꯔꯣꯃꯥꯟꯁꯀꯤ ꯃꯇꯥꯡꯁꯤꯗ ꯂꯥꯛꯑꯀꯥꯟꯗꯗꯤ ꯈꯔ ꯕꯦꯔꯥ ꯀꯥꯏ ꯅꯕꯥꯅꯤꯁꯦ꯫ ꯕꯦꯁ ꯐ꯭ꯔꯦꯟꯒꯤ ꯑꯦꯅꯔꯖꯤꯗꯤ ꯐꯤꯜ ꯇꯧꯋꯦ ꯑꯩꯅ ꯌꯦꯡꯕ ꯃꯇꯝꯗ꯫ ꯃꯦꯕꯤ ꯅꯕꯥꯅꯤꯗꯣ ꯍꯥꯟꯅ ꯇꯤꯟꯅꯔꯝꯃꯒ ꯀꯣꯟꯅ ꯅꯨꯡꯁꯤꯅꯔꯛꯄꯒꯤ ꯑꯣꯏꯔꯝꯕꯁꯨ ꯌꯥꯏꯀꯣ꯫ ꯀꯨꯏꯅ ꯆꯥꯏꯜꯍꯨꯗꯀꯤ ꯑꯣꯏꯅ, ꯂꯣꯡ ꯇꯔꯝꯒꯤ ꯑꯣꯏꯅ ꯅꯨꯡꯁꯤꯅꯔꯛꯄ ꯃꯤꯒꯨꯝꯕ ꯑꯣꯏꯒꯗꯕ ꯃꯥꯜꯂꯦ꯫ ꯃꯔꯨꯑꯣꯏꯅ ꯀꯨꯏꯅꯗꯤ, ꯀꯨꯏꯅ ꯅꯨꯡꯁꯤꯅꯔꯛꯄꯩ ꯍꯧꯅꯁꯥꯀꯣ꯫ ꯈꯔꯗꯤ on and off, on and off ꯈꯔ ꯑꯗꯨꯝ ꯇꯧꯔꯦ꯫ ꯑꯗꯨꯅ ꯁꯤꯗ ꯄꯤꯔꯤꯁꯦ, ꯃꯔꯛꯇ ꯆꯤꯠ ꯇꯧꯕ꯭ꯔꯥ ꯅꯠꯇ꯭ꯔꯒ ꯁꯝꯊꯤꯡ ꯗꯤꯁꯑꯄꯣꯏꯟꯇꯦꯠ ꯑꯣꯏꯕ ꯀꯩꯅꯣ, ꯊꯧꯗꯣꯛ ꯑꯃ ꯌꯥꯎꯈ꯭ꯔꯕ ꯃꯥꯜꯂꯦ ꯅꯕꯥꯅꯤꯒꯤ ꯃꯔꯛꯇ꯫ ꯅꯨꯄꯥꯁꯦ ꯑꯣꯏꯗꯣꯏꯔꯥ ꯅꯨꯄꯤꯁꯦ ꯑꯣꯏꯗꯣꯏꯔꯥ ꯑꯩ ꯈꯪꯗ꯭ꯔꯦꯀꯣ꯫ ꯌꯦꯡꯉꯤꯕ ꯃꯤꯁꯤꯒꯤ ꯃꯇꯨꯡ ꯏꯟꯅ ꯍꯥꯏꯇꯥꯔꯦ, ꯁꯤꯒꯤ ꯚꯤꯗꯤꯑꯣ ꯌꯦꯡꯉꯤꯕ ꯄꯥꯏꯜ ꯈꯜꯂꯤꯕ ꯃꯤꯑꯣꯏꯁꯦ, ꯁꯤꯒꯤ ꯃꯤꯁꯤꯅ ꯐꯣꯔꯒꯤꯐ ꯇꯧꯕꯤꯈꯤꯕ ꯍꯥꯏꯒꯗ꯭ꯔꯥ, ꯊꯥꯏꯅꯒꯤ ꯑꯣꯏꯕ ꯊꯧꯗꯣꯛ ꯈꯔ ꯂꯩꯈꯤꯕ ꯃꯥꯜꯂꯦ꯫ ꯈꯣꯏꯗꯧ ꯌꯥꯝ ꯁꯥꯎꯅꯤꯡꯕꯀꯣ, ꯗꯤꯁꯑꯄꯣꯏꯟꯇꯦꯠ ꯑꯣꯏꯕ ꯈꯔ ꯂꯩꯈꯤꯕ ꯃꯥꯜꯂꯦ꯫ ꯑꯗꯣ ꯉꯥꯛꯄꯤꯔꯒ ꯑꯃꯨꯛꯀ ꯍꯟꯖꯟꯅꯔꯒ ꯑꯃꯨꯛ ꯍꯧꯖꯤꯛꯁꯦ ꯏꯔꯦꯟꯖꯅ ꯂꯩꯔꯤꯅꯦꯕꯀꯣ꯫ ꯉꯁꯤꯁꯦ ꯚꯦꯂꯦꯟꯇꯥꯏꯟ ꯗꯦ, ꯉꯁꯤꯅ, ꯍꯌꯦꯡ, ꯉꯁꯤ ꯊꯥꯒꯠꯂꯕꯅꯤꯅ ꯍꯌꯦꯡꯁꯦ ꯚꯦꯂꯦꯟꯇꯥꯏꯟ ꯑꯣꯏꯔꯅꯤ꯫ ꯍꯌꯦꯡ ꯗꯦꯠ 14ꯅꯦ꯫ ꯚꯦꯂꯦꯟꯇꯥꯏꯟ ꯗꯦ ꯅꯨꯃꯤꯠꯁꯤꯗꯗꯤ ꯅꯕꯥꯅꯤꯁꯦ ꯑꯗꯨꯝ ꯐꯖꯅꯗꯤ ꯑꯗꯨꯝ ꯀꯩꯅꯣ ꯇꯧ, ꯒꯤꯐ ꯄꯤꯅꯗꯅ ꯅꯠꯇ꯭ꯔꯒ ꯃꯦꯕꯤ ꯍꯦꯡ ꯑꯥꯎꯠ ꯇꯧꯗꯅ, ꯗꯦꯠ ꯆꯠꯇꯅ ꯈꯣꯠꯇꯅ ꯇꯧꯈꯤꯕꯗꯤ ꯌꯥꯏ꯫ ꯑꯗꯨꯕꯨ ꯅꯕꯥꯅꯤꯒꯤ ꯔꯤꯂꯦꯁꯟꯁꯤꯞꯁꯦ ꯑꯩ ꯀꯩ ꯍꯥꯏꯗꯣꯏꯅꯣ ꯈꯪꯗꯦ꯫ ꯇꯣꯛꯁꯤꯛ ꯈꯛꯇꯪ ꯑꯣꯏ ꯍꯥꯏꯕ꯫ ꯒ꯭ꯔꯥꯟꯇꯦꯠ ꯑꯣꯏꯅ ꯂꯧꯕꯁꯨ ꯌꯥꯎꯔꯤꯕ ꯃꯔꯛꯁꯤꯗꯀꯣ꯫ ꯑꯗꯨꯝ ꯉꯥꯛꯄꯤꯒꯗꯕꯅꯤ, ꯅꯠꯇ꯭ꯔꯒ ꯂꯥꯏꯊꯣꯛꯅ ꯈꯟꯕꯒꯤ ꯍꯥꯏꯒꯗ꯭ꯔꯥꯀꯣ꯫ ꯃꯦꯕꯤ ꯅꯪꯒꯤ ꯑꯗꯔ ꯄꯥꯔꯠꯅꯔꯗꯣ, ꯅꯪꯒꯤ ꯍꯧꯖꯤꯛ ꯍꯧꯖꯤꯛ ꯈꯪꯅꯔꯤꯕ ꯃꯤꯗꯣ, ꯄꯥꯔꯠꯅꯔꯗꯨꯅ ꯅꯪꯗꯣ ꯒ꯭ꯔꯥꯟꯇꯦꯠ ꯑꯣꯏꯅ ꯂꯧꯕꯒꯤ ꯇꯥꯏꯞꯇꯁꯨ ꯎꯏꯌꯦꯕꯀꯣ꯫ ꯅꯪꯅꯗꯤ ꯏꯔꯦꯟꯖꯅ ꯂꯦꯞꯄꯒ ꯌꯨꯡꯉ ꯂꯩꯕ, ꯃꯥꯁꯦ ꯀꯥꯎꯊꯣꯛꯄ ꯉꯝꯗꯕ, ꯐꯠꯇꯦ ꯍꯥꯏꯔꯒꯁꯨ ꯑꯩ ꯉꯁꯥꯏ ꯍꯥꯏꯈꯤꯕꯗꯣ, ꯐꯣꯔꯒꯤꯐ ꯑꯗꯨꯝ ꯇꯧꯕꯒꯤ ꯃꯑꯣꯡꯗ ꯑꯗꯨꯝ ꯂꯩꯌꯦꯕ꯫ ꯐꯠꯇꯦ ꯍꯥꯏꯔꯒꯁꯨ ꯑꯗꯨꯝ, ꯀꯩ ꯍꯥꯏꯗꯣꯏꯅꯣ, ꯃꯤ ꯑꯇꯣꯞꯄꯗ ꯑꯝꯇ ꯅꯪꯅ ꯃꯉꯣꯟꯗ ꯐꯤꯜ ꯇꯧꯈꯤꯕ ꯑꯗꯨꯃꯥꯏꯅ, ꯅꯨꯡꯁꯤꯈꯤꯕ ꯑꯗꯨꯃꯥꯏꯅ ꯅꯨꯡꯁꯤꯕ ꯉꯝꯗꯕꯅꯤꯅ, ꯍꯧꯖꯤꯛꯀꯤ ꯅꯪꯒꯤ ꯈꯪꯅꯔꯤꯕ ꯄꯥꯔꯠꯅꯔꯁꯤꯗ ꯑꯗꯨꯝ ꯁ꯭ꯇꯛ ꯇꯧꯔꯒ ꯂꯩꯕꯒꯤꯅꯦꯕ꯫ ꯁꯦꯡꯅ ꯍꯥꯏꯔꯒꯗꯤ ꯑꯩꯈꯣꯏꯒꯤ ꯑꯦꯇꯦꯆꯃꯦꯟꯒꯤ ꯏꯁꯨ ꯑꯃ ꯎꯏꯌꯦ ꯍꯥꯏꯇꯥꯔꯦꯀꯣ, ꯅꯨꯡꯁꯤꯕꯒꯤꯗꯪ ꯅꯠꯇꯕꯤꯗ꯫ ꯑꯗꯣ ꯑꯩ ꯀꯥꯏꯅꯧ ꯑꯗꯨ ꯑꯗꯥ ꯑꯗꯨꯗ ꯏꯟꯖꯟꯕꯗꯤ ꯏꯟꯖꯜꯂꯣꯏ, ꯑꯗꯨꯕꯨ ꯇꯣꯛꯁꯤꯛꯇ ꯈꯤꯇꯪ ꯑꯣꯏ ꯅꯕꯥꯅꯤꯒꯤ ꯔꯤꯂꯦꯁꯟꯁꯤꯞꯁꯦ꯫ ꯀꯔꯤꯌꯔ ꯋꯥꯏꯁ ꯑꯣꯔ ꯕꯦꯁ ꯐ꯭ꯔꯦꯟꯒꯤ ꯏꯅꯔꯖꯤ ꯑꯩ ꯑꯗꯨꯝ ꯐꯤꯜ ꯇꯧꯋꯦ ꯍꯥꯏꯀꯣ꯫ ꯀꯔꯤꯌꯔ ꯋꯥꯏꯁ ꯑꯗꯨꯝ ꯅꯕꯥꯅꯤ ꯆꯥꯎꯈꯠꯃꯤꯟꯅꯒꯤꯅꯤ, ꯑꯃꯅ ꯑꯃ ꯀꯣꯑꯣꯄꯔꯦꯠ ꯇꯧꯅꯕ ꯌꯥꯝꯅ ꯅꯨꯡꯉꯥꯏ, ꯁꯤꯗ ꯆꯠꯂꯨꯁꯤ, ꯁꯤꯗ ꯀꯩꯅꯣꯝ ꯆꯠꯃꯤꯟꯅꯁꯤ ꯈꯣꯠꯁꯤ, ꯑꯗꯨꯗꯨ ꯍꯥꯏꯅꯕ ꯃꯇꯝꯗ ꯅꯨꯡꯉꯥꯏꯕꯗꯣ, ꯆꯠꯃꯤꯟꯅꯕ ꯆꯥꯃꯤꯟꯅꯕ ꯑꯗꯨꯝ ꯇꯤꯟꯅꯕꯩꯗꯤ ꯌꯥꯝꯅ ꯅꯨꯡꯉꯥꯏ꯫ ꯑꯗꯨꯕꯨ ꯔꯣꯃꯥꯟꯁꯀꯤ ꯃꯇꯥꯡꯗ ꯆꯪꯉꯛꯑꯀꯥꯟꯗꯗꯤ ꯈꯤꯇꯪ ꯗꯤꯐ꯭ꯔꯦꯟ ꯑꯣꯏꯔꯛꯀꯅꯤ꯫ ꯑꯗꯨꯒꯤ ꯃꯇꯥꯡꯗꯗꯤ ꯏꯋꯥꯠ ꯋꯥꯠꯄꯗꯧꯅ ꯇꯧꯋꯦ꯫ ꯏꯋꯥꯠ ꯋꯥꯠꯄ ꯍꯥꯏꯕꯗꯤ ꯑꯃ ꯆꯥꯟꯅꯗꯕꯗꯣ, ꯂꯨꯗ ꯂꯨꯁꯜꯂꯛꯑꯒ, ꯅꯛꯇ ꯅꯛꯁꯜꯂꯛꯑꯒ ꯀꯩꯅꯣꯝꯃ ꯍꯦꯛꯇ ꯅꯕꯥꯅꯤꯁꯦ ꯆꯤꯈꯥꯏꯅꯕꯗꯧꯅ ꯇꯧꯋꯦ ꯍꯥꯏꯕ, ꯉꯁꯥꯏꯒꯤ ꯍꯨꯏ ꯍꯧꯗꯣꯡꯒꯤ ꯇꯥꯏꯞ ꯇꯧꯕꯗꯣ꯫ ꯑꯗꯣ ꯂꯥꯞꯅ ꯇꯤꯟꯅꯔꯤꯈꯩ, ꯌꯥꯝꯅ ꯃꯥꯏ ꯃꯥꯒꯤ ꯕꯥꯎꯟꯗꯔꯤꯗ ꯂꯩꯅꯔꯤꯈꯩꯗꯤ ꯑꯗꯨꯝ ꯐꯕ, ꯑꯗꯨꯝ ꯌꯥꯕ꯫ ꯑꯗꯨꯅꯦ ꯑꯩꯅ ꯉꯁꯥꯏ ꯍꯥꯏꯈ꯭ꯔꯤꯗꯣ, ꯕꯦꯁ ꯐ꯭ꯔꯦꯟ ꯑꯣꯏꯅ ꯂꯣꯏꯅꯔꯛꯄꯒꯤ ꯑꯗꯨꯒꯨꯝꯕꯩ ꯑꯣꯏꯔꯝꯕꯁꯨ ꯌꯥꯏ, ꯅꯠꯇ꯭ꯔꯒ ꯃꯦꯕꯤ ꯀꯩꯅꯣ, ꯕꯦꯁ ꯐ꯭ꯔꯦꯟ ꯑꯣꯏꯅ ꯂꯩꯔꯝꯕꯅ ꯍꯦꯟꯅ ꯁꯝꯇꯥꯏꯝꯁ ꯀꯣ, ꯔꯤꯒ꯭ꯔꯦꯠ ꯍꯥꯏꯒꯗ꯭ꯔꯥ, ꯕꯦꯁ ꯐ꯭ꯔꯦꯟ ꯑꯣꯏꯅ ꯑꯗꯨꯝ ꯂꯣꯏꯅꯔꯝꯕꯅ ꯍꯦꯟꯅ ꯐꯕꯅꯤ, ꯅꯠꯇ꯭ꯔꯒ ꯐ꯭ꯔꯦꯟ ꯑꯣꯏꯅ ꯑꯗꯨꯝ ꯇꯤꯟꯅꯔꯝꯕꯅ ꯍꯦꯟꯅ ꯐꯕꯅꯤ꯫ ꯅꯪꯁꯦ ꯀꯩꯅꯣ, ꯅꯨꯡꯁꯤꯅꯔꯀꯥꯟꯗ ꯀꯩꯅꯣꯝ ꯇꯧꯔꯝꯃꯤ ꯀꯥꯏꯅ ꯍꯥꯏꯕꯒꯤ ꯑꯗꯨꯒꯤ ꯏꯟꯇꯦꯟꯁꯟ ꯑꯃ ꯂꯩꯕꯗꯧꯅ ꯇꯧꯋꯦꯕꯀꯣ꯫ ꯀꯩꯅꯣꯁꯦ, ꯋꯥꯈꯟꯗ ꯂꯩꯕꯗꯣ, ꯍꯧꯖꯤꯛꯀꯤ ꯄꯥꯏꯜ ꯈꯜꯂꯤꯕ ꯀꯩꯅꯣꯁꯦ, ꯏꯆꯤꯜ ꯏꯅꯥꯎꯁꯦ꯫ ꯐꯗꯤ ꯑꯗꯨꯝ ꯐꯕ ꯑꯣꯏꯁꯅꯨ꯫ ꯂꯣꯡ ꯇꯔꯝꯒꯤ ꯑꯣꯏꯅ ꯍꯧꯖꯤꯛꯀꯤ ꯑꯣꯏꯅꯗꯤ ꯑꯩ ꯈꯤꯇꯪ ꯏꯌꯥ ꯌꯥꯗ꯭ꯔꯦ꯫ ꯍꯧꯖꯤꯛ ꯀꯔꯦꯟ ꯏꯅꯔꯖꯤꯅ ꯔꯤꯗ ꯇꯧꯔꯤꯁꯦ, ꯑꯗꯣ ꯂꯣꯡ ꯇꯔꯝꯒꯤ ꯑꯣꯏꯅꯗꯤ, ꯐ꯭ꯌꯨꯆꯔꯒꯤ ꯑꯣꯏꯅꯗꯤ ꯑꯩ ꯌꯦꯡꯗ꯭ꯔꯦ꯫ ꯍꯧꯖꯤꯛ ꯍꯧꯖꯤꯛꯀꯤ ꯑꯣꯏꯅꯗꯤ ꯈꯔ ꯀꯦꯑꯣꯇꯤꯛ ꯑꯣꯏꯌꯦ꯫ ꯀꯩꯅꯣ ꯇꯧꯗꯦ, ꯑꯃꯨꯛ ꯉꯥꯏꯍꯥꯛ ꯂꯩꯔ ꯈꯠꯅ, ꯉꯥꯏꯍꯥꯛ ꯂꯩꯔ ꯑꯃꯨꯛ ꯍꯟꯖꯟꯅ, ꯑꯃꯨꯛ ꯍꯟꯖꯟꯅ, ꯈꯤꯇꯪ ꯂꯥꯏꯊꯣꯛꯄ ꯑꯃꯒꯤ ꯇꯥꯏꯞꯇꯁꯨ ꯇꯧꯔꯛꯑꯦ꯫ ꯂꯦꯞꯄꯦ ꯍꯥꯏꯔꯒꯁꯨ ꯑꯃꯅ ꯑꯃ ꯑꯦꯐꯔꯠꯁꯦ ꯋꯥꯟ ꯁꯥꯏꯗꯦꯠ ꯑꯣꯏꯕꯗꯧꯅꯁꯨ ꯇꯧꯕꯗꯣ, ꯑꯃꯅ ꯑꯃꯒꯤ ꯅꯨꯡꯁꯤꯅꯕꯒꯤ ꯇꯔꯝꯗ ꯌꯦꯡꯉꯛꯄ ꯃꯇꯝꯗ ꯋꯥꯟ ꯁꯥꯏꯗꯦꯠ ꯈꯤꯇꯪ ꯑꯣꯏ꯫ ꯑꯗꯨꯅ ꯀꯨꯏꯅ ꯆꯠꯇꯧꯕꯒꯤ ꯃꯑꯣꯡꯗꯤ ꯃꯥꯟꯗꯦ꯫ ꯌꯦꯡꯉꯁꯤ꯫ ꯍꯥꯏꯗꯤ ꯅꯪꯅ ꯉꯁꯤ ꯂꯧꯔꯤꯕ ꯗꯤꯁꯤꯖꯟꯗꯨꯒꯤ ꯃꯇꯨꯡ ꯏꯟꯅ ꯐ꯭ꯌꯨꯆꯔ ꯆꯦꯟꯖ ꯇꯧꯔꯛꯀꯗꯣꯏꯅꯦꯕ꯫ ꯑꯩꯅ ꯉꯁꯤ ꯅꯕꯥꯅꯤ ꯀꯥꯏꯅꯔꯅꯤ ꯅꯠꯇ꯭ꯔꯒ ꯅꯕꯥꯅꯤ ꯈꯤꯇꯪ ꯈꯤꯇꯪ ꯁꯦꯝꯗꯣꯛꯅꯧ, ꯅꯕꯥꯅꯤ, ꯑꯩ ꯉꯁꯥꯏ ꯍꯥꯏꯈꯤꯕꯗꯣ, ꯂꯤꯁꯟ ꯇꯧꯕꯒꯤ, ꯇꯥꯕꯒꯤ ꯀꯩꯅꯣꯁꯦ, ꯀꯩꯅꯣ, ꯇꯥꯕꯒꯤ ꯑꯦꯕꯤꯂꯤꯇꯤꯁꯦ ꯑꯃꯅ ꯑꯃꯗ ꯂꯩꯅꯗ꯭ꯔꯕ ꯈꯪꯗꯦ ꯍꯥꯏꯕ꯫ ꯑꯃꯅ ꯉꯥꯡꯕ ꯑꯃꯅ ꯇꯥꯟꯅꯗꯕꯩ ꯑꯃ ꯑꯁꯣꯏꯕꯁꯨ ꯑꯗꯨꯝ ꯂꯩꯀꯣ꯫ ꯑꯅꯤꯃꯛ, ꯑꯃꯅ ꯂꯣꯏꯅꯃꯛ ꯆꯨꯝꯒꯅꯤ ꯍꯥꯏꯕ ꯂꯩꯇꯦ꯫ ꯍꯣꯏ, ꯆꯤꯠ ꯇꯧꯕ ꯅꯠꯇ꯭ꯔꯒ ꯃꯦꯕꯤ ꯁꯥꯊꯤꯕ ꯁꯤꯆꯨꯋꯦꯁꯟ ꯑꯃ ꯊꯣꯛꯈꯤꯕꯗꯨꯗꯤ, ꯊꯧꯗꯣꯛ ꯑꯃ ꯊꯣꯛꯈꯤꯕꯗꯨꯒꯤꯗꯤ ꯑꯩ ꯑꯦꯛꯁꯀ꯭ꯌꯨꯁ ꯂꯩꯇꯦ꯫ ꯐꯠꯇꯦ ꯑꯗꯨꯃꯗꯤ꯫ ꯑꯗꯨꯕꯨ ꯑꯅꯤꯃꯛꯀꯤ ꯑꯣꯏꯅ ꯌꯦꯡꯕ ꯃꯇꯝꯗ ꯑꯃꯅ ꯑꯃꯁꯦ ꯇꯥꯟꯅꯗꯕꯁꯦ ꯌꯥꯝꯅ ꯐꯠꯇꯦ ꯁꯤꯒꯤꯁꯦꯀꯣ꯫ ꯑꯃꯅ ꯉꯥꯡꯕꯁꯦ ꯇꯥꯕ ꯂꯣꯏꯔꯒ ꯑꯃꯅ ꯑꯃꯨꯛ ꯉꯥꯡꯕ, ꯅꯠꯇ꯭ꯔꯒ ꯌꯥꯅꯤꯡꯉꯤ ꯌꯥꯅꯤꯡꯗꯦ ꯍꯥꯟꯅ ꯍꯥꯏ ꯐꯣꯡꯗꯣꯛꯅꯕ, ꯇꯞꯅ ꯏꯪꯅ ꯇꯞꯅ ꯉꯥꯡꯅꯕꯁꯦ ꯇꯧꯗꯦ꯫ ꯑꯣꯜꯋꯦꯁ ꯁꯥꯡꯒꯠꯅꯕ ꯅꯠꯇ꯭ꯔꯒ ꯅꯪꯒꯤ ꯄꯣꯏꯟ ꯑꯣꯐ ꯚ꯭ꯌꯨꯗꯨꯅ ꯍꯦꯟꯅ ꯆꯨꯝꯃꯦ ꯍꯥꯏꯕꯒꯤ ꯑꯗꯨꯝ ꯖꯁꯇꯤꯐꯥꯏ ꯇꯧꯅꯕ ꯍꯣꯠꯅꯕꯁꯦ ꯌꯥꯝ ꯐꯠꯇꯦꯕꯀꯣ꯫ ꯑꯗꯣ ꯁꯤꯅꯤ ꯑꯩꯅ ꯍꯥꯏꯒꯗꯕ ꯍꯧꯖꯤꯛꯀꯤ ꯑꯣꯏꯅ ꯀꯔꯦꯟꯠꯂꯤ꯫ ꯈꯤꯇꯪ ꯕꯦꯔꯥ ꯀꯥꯏ, ꯈꯤꯇꯪ ꯆꯦꯛꯁꯤꯟꯅ ꯆꯠꯂꯣ꯫ ꯑꯗꯒꯤ ꯑꯃꯅ ꯉꯥꯡꯕ ꯑꯃꯅ ꯇꯥꯕꯤꯌꯣ, ꯇꯥꯃꯤꯟꯅꯧ꯫ ꯑꯗꯨꯒ ꯏꯔꯦꯟꯖꯅ ꯐꯖꯅ ꯑꯗꯨꯝ ꯋꯥꯔꯤ ꯁꯥꯟꯅꯔꯒ ꯍꯥꯏꯇꯥꯔꯦ, ꯑꯄꯥꯝ ꯄꯥꯝꯗ ꯀꯩꯅꯣ ꯇꯧꯅꯔꯒꯗꯤ, ꯍꯥꯏꯅꯔꯒ ꯆꯠꯅꯔꯒꯗꯤ ꯀꯩꯅꯣ, ꯀꯩꯁꯨ ꯇꯧꯔꯣꯏ꯫ ꯑꯗꯨꯒ ꯏꯒꯣꯒꯤ ꯑꯣꯏꯕ ꯀ꯭ꯂꯥꯁꯦꯁꯅꯦꯕ ꯅꯕꯥꯅꯤ ꯃꯔꯛꯇ ꯂꯩꯅꯩꯁꯦ, ꯀꯩꯝ ꯅꯠꯇꯦꯕ꯫ ꯂꯦꯡꯒꯥ ꯑꯣꯏ ꯀꯩ ꯑꯣꯏꯁꯨ ꯇꯧꯋꯦꯕ ꯅꯕꯥꯅꯤꯁꯦ꯫ ꯂꯦꯡꯒꯥ ꯅꯠꯇ꯭ꯔꯒꯁꯨ ꯏꯒꯣꯗꯤ ꯑꯗꯨꯝ ꯐꯨꯜꯗꯅꯤꯀꯣ ꯂꯩꯅꯩꯁꯦ, ꯑꯃꯁꯨ ꯑꯃꯁꯨ, ꯅꯨꯄꯤꯁꯨ ꯉꯥꯏꯔꯦ, ꯅꯨꯄꯥꯁꯨ ꯉꯥꯏꯔꯦ꯫ ꯑꯗꯨꯅ ꯑꯩ ꯏꯒꯣꯒꯤ ꯃꯇꯥꯡꯁꯤꯗꯤ ꯀꯩ ꯍꯥꯏꯗꯣꯏꯅꯣ ꯈꯪꯗꯦ, ꯏꯁꯥꯅꯁꯨ ꯁꯦꯝꯗꯣꯛꯆꯒꯗꯕꯅꯤ꯫ Maybe you are not made for each other. ꯑꯗꯨ ꯍꯥꯏꯗꯤ ꯂꯥꯏꯕꯛꯇ ꯇꯝꯃꯝꯗꯕ ꯃꯤꯑꯣꯏꯗꯣ ꯅꯕꯥꯅꯤ ꯑꯣꯏꯔꯝꯕꯁꯨ ꯌꯥꯏ꯫ ꯇꯧꯕꯇꯕꯨ ꯅꯕꯥꯅꯤꯅ ꯀꯩꯅꯣ, ꯅꯕꯥꯅꯤꯒꯤ ꯈꯨꯠꯇꯁꯨ ꯂꯩꯔꯦꯀꯣ꯫ ꯂꯥꯏꯕꯛꯇ ꯈꯛꯇꯪ ꯌꯥꯗꯦ꯫ ꯀꯩꯅꯣ, ꯅꯁꯥꯅ ꯊꯣꯛꯍꯟꯒꯦ ꯊꯣꯛꯍꯜꯂꯣꯏ, ꯅꯈꯨꯠꯇꯁꯨ ꯑꯗꯨꯝ ꯂꯩ꯫ ꯑꯗꯨꯅ ꯑꯩ ꯂꯥꯏꯕꯛꯇ ꯈꯛꯇꯪꯗꯤ ꯍꯥꯏꯔꯣꯏ, but try your best level ꯀꯣ, ꯅꯕꯥꯅꯤꯒꯤ ꯑꯣꯏꯕ ꯁꯦꯝꯗꯣꯛꯃꯤꯟꯅꯕ ꯌꯥꯕ ꯀꯩꯅꯣ ꯌꯥꯝ ꯌꯥꯎꯔꯦ, ꯑꯦꯔꯤꯌꯥ ꯌꯥꯝꯅ ꯌꯥꯎꯔꯦ꯫ ꯁꯤꯒꯤꯁꯦ ꯁꯦꯝꯗꯣꯛꯑꯣ, ꯑꯗꯨꯗꯨꯒ ꯐꯖꯅ ꯂꯣꯏꯅꯕ ꯌꯥꯕ꯭ꯔꯥ ꯌꯦꯡꯉꯣꯀꯣ, ꯂꯣꯡ ꯇꯔꯝꯒꯤ ꯑꯣꯏꯅ꯫ ꯑꯗꯣ ꯑꯉꯥꯡ ꯌꯦꯡꯕ ꯌꯥꯎꯔꯒꯗꯤ ꯑꯉꯥꯡꯁꯤꯡꯒꯤ ꯑꯣꯏꯅꯀꯣ, ꯇ꯭ꯔꯣꯃꯥꯇꯥꯏꯁ ꯇꯧꯕꯐꯥꯎ ꯌꯥꯎꯒꯗꯕ ꯃꯥꯜꯂꯦ꯫ ꯆꯍꯤ 21 ꯐꯥꯎꯒꯤ ꯃꯅꯨꯡꯗ ꯂꯩꯕ ꯑꯉꯥꯡ ꯌꯦꯡꯕ, 21 ꯑꯣꯔ 22 ꯐꯥꯎꯒꯤ ꯃꯅꯨꯡꯗ ꯌꯦꯡꯕ ꯌꯥꯎꯔꯒꯗꯤ ꯇ꯭ꯔꯣꯃꯥꯇꯥꯏꯖꯤꯡ ꯔꯤꯂꯦꯁꯟꯁꯤꯞ ꯑꯃꯗꯤ ꯑꯣꯏꯔꯅꯤ ꯁꯤꯒꯤ ꯔꯤꯂꯦꯁꯟꯁꯤꯞꯁꯦ꯫ ꯑꯗꯨꯒ ꯑꯩꯈꯣꯏꯒꯤ ꯈꯔ ꯆꯍꯤꯁꯦ ꯑꯥꯐꯇꯔ 24 ꯃꯇꯨꯡꯒꯤ ꯑꯣꯏꯕ ꯔꯤꯂꯦꯁꯟꯁꯤꯞ ꯍꯧꯖꯤꯛ ꯍꯧꯖꯤꯛꯀꯤ ꯌꯦꯡꯕ ꯑꯣꯏꯔꯒꯗꯤꯀꯣ, ꯀꯩ ꯍꯥꯏꯗꯣꯏꯅꯣ ꯈꯪꯗ꯭ꯔꯦ꯫ ꯃꯇꯝ ꯌꯥꯝ ꯂꯩꯔꯤ, ꯌꯦꯡꯉꯣ ꯅꯕꯥꯅꯤꯒꯤ ꯑꯣꯏꯕ, there is always room for ꯀꯩꯅꯣ ꯍꯥꯏ, ꯆꯦꯟꯖ ꯍꯥꯏꯇꯥꯔꯦꯀꯣ, ꯀꯝꯄ꯭ꯔꯣꯃꯥꯏꯖꯦꯁꯟ, ꯑꯗꯨꯒ ꯆꯦꯟꯖ ꯇꯧꯕ ꯌꯥꯕꯒꯤ ꯌꯥꯝꯅ ꯋꯦꯁ ꯌꯥꯝꯅ ꯂꯩ꯫ ꯇꯧꯒꯦꯅꯕꯨ ꯇꯧꯔꯗꯤ there is always a way ꯀꯣ꯫ ꯑꯗꯨꯒ ꯑꯇꯣꯞꯄꯗꯤ ꯀꯩꯁꯨ ꯊꯣꯏꯗꯣꯛꯄ ꯂꯩꯇꯕ ꯃꯥꯜꯂꯦ꯫ ꯍꯌꯦꯡ ꯈꯔ ꯂꯩꯔꯒ ꯑꯃꯨꯛ ꯑꯩ ꯁꯤ ꯀꯔꯦꯟ ꯏꯅꯔꯖꯤꯒꯤꯁꯦ ꯑꯃꯨꯛ ꯇꯣꯏ ꯇꯣꯏꯅ ꯑꯗꯨꯝ ꯊꯥꯒꯠꯂꯛꯀꯦ꯫ ꯑꯗꯨꯒ ꯀꯩ ꯂꯩꯔꯤ, ꯀꯃꯥꯏꯅ ꯇꯧꯔꯤ ꯍꯥꯏꯕꯁꯤ ꯌꯦꯡꯁꯦ꯫ ꯄꯔꯁꯅꯦꯜ ꯑꯣꯏꯅ ꯌꯦꯡꯖꯒꯦ ꯍꯥꯏꯔꯒꯁꯨ ꯑꯩ ꯂꯤꯡꯛꯇ ꯗꯤꯁꯀ꯭ꯔꯤꯞꯁꯟ ꯍꯥꯞꯆꯔꯝꯒꯦ, ꯑꯗꯨꯗ ꯌꯦꯡꯁꯦꯀꯣ꯫ ꯑꯗꯣ ꯑꯩꯅ ꯍꯥꯏꯗꯧꯕꯕꯨ ꯍꯦꯄꯤ ꯚꯦꯂꯦꯟꯇꯥꯏꯟꯁ ꯗꯦ꯫ ꯌꯥꯝꯅ ꯐꯖꯅ ꯅꯨꯡꯁꯤ ꯆꯥꯟꯅꯅ ꯉꯁꯤ ꯍꯥꯏꯕ ꯅꯨꯃꯤꯠꯁꯤꯗꯒꯤ, ꯚꯦꯂꯦꯟꯇꯥꯏꯟꯁ ꯗꯦ ꯅꯨꯃꯤꯠꯇꯨꯗꯒꯤꯀꯣ ꯍꯥꯏꯇꯥꯔꯦ, ꯚꯤꯗꯤꯑꯣꯁꯦ ꯉꯁꯤ ꯊꯥꯒꯠꯂꯒꯁꯨ ꯌꯥꯝꯅ ꯅꯨꯡꯁꯤ ꯆꯥꯟꯅꯅ ꯂꯩꯃꯤꯟꯅꯔꯒ ꯍꯦꯟꯅ ꯏꯝꯄ꯭ꯔꯨꯞ ꯑꯣꯏꯕ, ꯌꯥꯝꯅ ꯆꯥꯎꯈꯠꯃꯤꯟꯅꯕꯀꯣ, ꯅꯕꯥꯅꯤꯒꯤ ꯇꯧꯔꯨꯕ ꯑꯗꯒꯤ ꯅꯤꯡꯖꯔꯨꯕ ꯈꯨꯗꯤꯡꯃꯛꯁꯦ ꯅꯤꯡꯕ ꯊꯨꯡ, ꯀꯩꯅꯣ, ꯂꯣꯏꯅꯃꯛ ꯃꯪꯐꯥꯎꯅꯕ, ꯅꯤꯡꯕ ꯊꯨꯡꯕ ꯑꯣꯏꯖꯔꯁꯅꯨ, ꯅꯨꯡꯁꯤ ꯄꯟꯊꯨꯡ ꯌꯧꯕ ꯑꯣꯏꯖꯔꯣ ꯍꯥꯏꯗꯅ ꯋꯤꯁ ꯇꯧꯖꯔꯤ꯫ ꯄꯥꯏꯜ 2 ꯈꯟꯕꯤꯔꯤꯕ ꯏꯆꯤꯜ ꯏꯅꯥꯎꯁꯤꯡꯒꯤ ꯀꯩꯅꯣꯁꯦ, ꯀꯩ, ꯀꯥꯔꯠꯁꯦꯀꯣ, ꯌꯦꯡꯕ ꯃꯇꯝꯗ ꯄꯣꯖꯤꯇꯤꯞ ꯌꯥꯝꯅ ꯑꯣꯏ꯫ ꯇꯧꯕꯇꯕꯨ ꯅꯨꯡꯁꯤꯅꯕ ꯍꯧꯔꯛꯄꯗ ꯉꯥꯏꯔꯤꯕ ꯃꯤ ꯌꯥꯎꯋꯦꯀꯣ, ꯁꯤꯗꯩꯁꯤꯗ ꯔꯤꯗ ꯇꯧꯔꯤꯕꯁꯤꯗ꯫ ꯄꯥꯏꯜ 2 ꯈꯜꯂꯤꯕ ꯏꯆꯤꯜ ꯏꯅꯥꯎ ꯃꯔꯛꯇ ꯀꯩꯅꯣ ꯇꯧꯋꯦ, ꯐꯗꯤ ꯌꯥꯝ ꯐꯔꯦ, ꯔꯤꯂꯦꯁꯟꯁꯤꯞꯁꯦ ꯊꯨꯡꯅꯕꯁꯨ ꯑꯣꯏꯌꯣ, ꯊꯨꯡꯅꯕ ꯌꯥꯕꯒꯤ ꯍꯥꯏ ꯆꯥꯟꯁ ꯂꯩꯀꯣ꯫ 80% ꯁꯤꯗ ꯄꯥꯏꯜ 2 ꯈꯜꯂꯤꯕ ꯏꯆꯤꯜ ꯏꯅꯥꯎꯁꯤꯡ ꯂꯣꯏꯅꯃꯛ ꯊꯨꯡꯅꯕ ꯌꯥꯕꯒꯤ ꯍꯥꯏ ꯆꯥꯟꯁ ꯂꯩ꯫ ꯑꯗꯨꯗ ꯁꯤꯗ ꯄꯤꯔꯤꯁꯦ ꯈꯝꯕꯟꯅꯕꯗꯧꯅ ꯇꯧꯋꯦ ꯅꯕꯥꯅꯤꯒꯤ ꯑꯣꯏꯅ ꯏꯁꯨꯁꯦꯀꯣ꯫ ꯍꯧꯖꯤꯛ ꯍꯧꯖꯤꯛꯀꯤ ꯑꯣꯏꯕ ꯀꯔꯦꯟ ꯏꯅꯔꯖꯤꯅꯤꯀꯣ ꯑꯩꯅ ꯔꯤꯗ ꯇꯧꯖꯕ ꯃꯇꯝꯗ꯫ ꯈꯝꯕꯟꯅꯕꯒꯤ ꯉꯥꯛꯇ, ꯑꯅꯝꯕ ꯈꯠꯅꯕ, ꯋꯥ ꯃꯆꯥ ꯃꯆꯥ, ꯄꯦꯇꯤ ꯑꯣꯏꯕ ꯏꯁꯨꯁ, ꯀꯩꯁꯨ ꯅꯠꯇꯕ ꯋꯥ ꯃꯆꯥꯗꯁꯨ ꯑꯗꯨꯝ ꯈꯠꯅꯕ ꯑꯣꯟꯕ, ꯑꯗꯩ ꯋꯥꯔꯧꯅꯕ, ꯄꯩꯊꯣꯛꯅꯕ, ꯑꯗꯒꯤ ꯀꯩ, ꯐꯣꯟ ꯄꯥꯏꯔꯛꯇꯦ, ꯑꯗꯨ ꯇꯧꯗꯦ, ꯑꯗꯒꯤ ꯍꯥꯏꯔꯝꯗꯦ, ꯑꯗꯨ ꯇꯧꯗꯦ, ꯑꯁꯤꯒꯨꯝꯕꯒꯤ ꯈꯔ ꯋꯥ ꯃꯆꯥ ꯃꯆꯥꯗ ꯈꯔ ꯈꯠꯅꯕꯗꯧꯅ ꯇꯧꯋꯦꯕꯀꯣ, ꯀꯩꯁꯨ ꯅꯠꯇꯕꯗ꯫ ꯑꯗꯣ ꯁꯤꯁꯦ ꯑꯁꯣꯏꯕ ꯂꯥꯛꯀꯅꯤꯀꯣ, ꯂꯣꯡ ꯇꯔꯝꯒꯤ ꯑꯣꯏꯅ ꯌꯦꯡꯉꯛꯄ ꯃꯇꯝꯗ꯫ ꯍꯧꯖꯤꯛꯀꯤ ꯑꯣꯏꯅꯗꯤ ꯈꯝꯕꯟꯅꯕꯩꯅꯤ ꯍꯥꯏꯅ ꯂꯧꯔꯁꯦꯕ, ꯅꯨꯡꯁꯤꯅꯕ ꯍꯧꯔꯛꯇ ꯉꯥꯏꯔꯤꯕꯅꯤꯅ꯫ ꯑꯗꯨꯕꯨ ꯍꯌꯦꯡ ꯀꯣꯟꯅ ꯂꯣꯡ ꯇꯔꯝꯒꯤ ꯑꯣꯏꯅ ꯌꯦꯡꯉꯛꯄ ꯃꯇꯝꯗ, ꯁꯨꯝ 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 ꯇꯣꯏꯅ ꯈꯠꯅꯔꯒ, ꯍꯣꯏ, ꯈꯠꯅꯔ ꯈꯠꯅꯔꯒ ꯑꯗꯨꯝ ꯅꯨꯡꯁꯤꯅꯕ ꯍꯦꯟꯒꯠꯂꯛꯏꯅ ꯍꯥꯏꯗꯤ ꯍꯥꯏꯅꯩ꯫ ꯑꯗꯨ ꯑꯣꯏꯔꯒꯁꯨ ꯍꯌꯦꯡ ꯇꯣꯛꯁꯤꯛ ꯑꯣꯏꯕ ꯔꯤꯂꯦꯁꯟꯁꯤꯞꯇ ꯑꯣꯚꯔ ꯄꯣꯁꯦꯁꯤꯞ ꯑꯣꯏꯃꯜꯂꯁꯨ ꯐꯠꯇꯦꯕꯀꯣ꯫ ꯑꯗꯨ ꯁꯤꯗ ꯍꯥꯏꯔꯤꯁꯦ, ꯌꯨꯅꯤꯚꯔꯁꯅ ꯅꯪꯉꯣꯟꯗ ꯄꯤꯔꯤꯕ ꯃꯦꯁꯦꯖꯁꯦ ꯀꯩꯝ ꯅꯠꯇꯦ꯫ ꯍꯩꯅ ꯁꯤꯡꯅ ꯂꯣꯏꯅꯧꯑꯣ, ꯕꯦꯂꯦꯟꯁ ꯇꯧꯕ ꯇꯝꯃꯣ, ꯏꯃꯣꯁꯟꯅ ꯍꯣꯏꯔꯒ ꯍꯦꯟꯅ ꯆꯠꯄꯗꯧꯅ ꯇꯧꯋꯦ꯫ ꯃꯥꯏꯟꯗꯣ, ꯅꯪꯒꯤ ꯕ꯭ꯔꯦꯟꯗꯣ ꯈꯪꯕ꯭ꯔꯥ, ꯊꯤꯡꯀꯤꯡ ꯀꯦꯄꯥꯁꯤꯇꯤ ꯂꯩꯔꯤꯗꯅꯀꯣ, ꯁꯤꯒꯤ ꯅꯪꯅ ꯀꯣꯛꯇ ꯈꯜꯂꯤꯕꯗꯨꯒ ꯊꯃꯣꯏꯒꯤ ꯑꯅꯤꯒꯤ ꯈꯜꯁꯦ ꯑꯣꯟꯅꯔ ꯌꯦꯡꯕꯗ ꯊꯃꯣꯏꯅ ꯍꯣꯏꯔꯒ ꯆꯠꯄꯗꯧꯅ ꯇꯧꯋꯦꯅ ꯍꯥꯏꯕ꯫ ꯑꯗꯨꯅ ꯌꯥꯔꯤꯈꯩꯗꯤ ꯀꯣꯛꯅꯁꯨ ꯈꯔ ꯈꯟꯕ ꯇꯝꯃꯣ, ꯏꯃꯣꯁꯟꯗꯣ ꯉꯥꯛꯇꯪ, ꯍꯥꯏꯗꯤ ꯏꯃꯣꯁꯟꯒ ꯀꯣꯛꯅ ꯈꯟꯕꯁꯤꯒ ꯂꯦꯚꯦꯜ ꯑꯃꯗ, ꯕꯦꯂꯦꯟꯁ ꯑꯃꯗ ꯊꯝꯃꯣ꯫ ꯌꯥꯝꯅ ꯁꯥꯎꯒꯠꯄ, ꯐꯤꯡꯒꯠꯄ ꯍꯥꯏꯇꯥꯔꯦꯀꯣ, ꯀꯩꯁꯨ ꯅꯠꯇꯕ ꯄꯣꯠꯇꯁꯨ ꯑꯗꯨꯝ ꯐꯤꯡꯒꯠꯇꯩꯗ ꯇꯧ ꯂꯩꯕ ꯌꯥꯎꯋꯦꯕꯀꯣ, ꯅꯕꯥꯅꯤꯒꯤ ꯑꯣꯏꯅ ꯌꯦꯡꯉꯛꯄ ꯃꯇꯝꯗ꯫ ꯑꯗꯣ ꯀꯩꯅꯣꯅꯦ, ꯄꯥꯏꯜ ꯇꯣꯛꯍꯜꯂꯤꯕ ꯃꯔꯛꯁꯤꯗ ꯍꯟꯗꯛ ꯆꯍꯤ ꯆꯦꯟꯒꯗꯕ, ꯂꯨꯍꯣꯡꯒꯗꯕ ꯌꯥꯎꯔꯤꯅꯤ, ꯑꯣꯔ ꯃꯦꯕꯤ ꯂꯨꯍꯣꯡꯗꯩ ꯉꯥꯏ ꯂꯩꯔꯕ ꯃꯤꯑꯣꯏꯒꯨꯝꯕ ꯑꯣꯏꯕ꯭ꯔꯥ ꯖꯥꯠꯂꯥ? Okay, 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 okay. ꯌꯥꯝ ꯐꯔꯦꯀꯣ, ꯂꯨꯍꯣꯡꯕꯒꯤ ꯃꯇꯝ ꯂꯦꯞꯅꯕ ꯃꯤꯁꯨ ꯌꯥꯎꯕ ꯃꯥꯜꯂꯦ, ꯑꯣꯔ ꯃꯦꯕꯤ ꯆꯦꯟꯕ ꯈꯣꯠꯄꯒꯤ ꯑꯣꯏꯕ, ꯆꯦꯟꯈ꯭ꯔꯕꯒꯨꯝꯕ ꯑꯣꯏꯕꯁꯨ ꯌꯥꯏ꯫ ꯁꯨꯝꯕꯒꯤ ꯑꯣꯏꯅ ꯎꯏꯌꯦ꯫ ꯌꯥꯝ ꯐꯩ, ꯅꯕꯥꯅꯤ, ꯅꯣꯏꯒꯤ ꯑꯣꯏꯅ ꯔꯤꯂꯦꯁꯟꯁꯤꯞꯇ ꯊꯨꯡꯅꯕꯁꯨ ꯌꯥꯎꯈ꯭ꯔꯕꯅꯤꯅꯀꯣ꯫ ꯑꯣꯜꯃꯣꯁ ꯁꯤꯒꯤ ꯄꯥꯏꯜ 2 ꯈꯜꯂꯤꯕ ꯏꯆꯤꯜ ꯏꯅꯥꯎꯁꯤꯡ ꯃꯔꯛꯁꯤꯗ ꯊꯨꯡꯅꯕ ꯂꯣꯏꯅꯃꯛ ꯑꯣꯏꯌꯣ ꯍꯥꯏꯗꯅ ꯋꯤꯁ ꯇꯧꯔꯦ꯫ ꯑꯗꯨꯒ ꯁꯤꯗ ꯄꯤꯔꯤꯁꯦ ꯅꯕꯥꯅꯤꯒꯤ ꯑꯣꯏꯅ ꯒꯨꯗ ꯆꯣꯏꯁꯅꯦ ꯍꯥꯏꯌꯦꯕꯀꯣ꯫ ꯅꯣꯏꯅ ꯅꯤꯡꯖꯔꯤꯕ, ꯅꯣꯏꯅ ꯇꯧꯖꯔꯤꯕ ꯈꯨꯗꯤꯡꯃꯛꯁꯦ ꯂꯣꯏꯅꯃꯛ ꯑꯃꯅ ꯑꯃ ꯍꯦꯜꯞ ꯇꯧꯅꯔꯒ ꯐꯪꯕ ꯍꯥꯏꯗꯅꯁꯨ ꯄꯤ꯫ ꯑꯗꯨꯕꯨ ꯑꯩꯅ ꯁꯨꯝ ꯈꯟꯕ ꯃꯇꯝꯗ ꯅꯪꯒ ꯈꯪꯅꯔꯤꯕ ꯅꯨꯄꯥꯁꯦ, ꯅꯨꯄꯥ ꯑꯣꯔ ꯅꯨꯄꯤꯀꯣ, ꯄꯥꯏꯜ 2 ꯈꯜꯂꯤꯕ ꯏꯆꯤꯜ ꯏꯅꯥꯎ, ꯅꯪꯒꯤ ꯄꯥꯔꯠꯅꯔꯁꯦ ꯈꯔ ꯀꯩꯅꯣ ꯇꯧꯋꯦ, ꯂꯥꯏꯔꯤꯛꯀꯤ ꯃꯤ ꯑꯣꯏꯅ ꯈꯔ ꯇꯧꯋꯦꯀꯣ, ꯍꯣꯠꯅꯕ ꯌꯥꯝ ꯀꯜꯂꯦ, ꯃꯗꯥꯎꯗꯤ ꯀꯌꯥ ꯂꯩꯇꯕ ꯀꯣ꯫ ꯑꯗꯨ ꯃꯗꯥꯎꯗꯤ ꯀꯌꯥ ꯂꯩꯖꯗꯦ, ꯍꯣꯠꯅꯕꯗꯤ ꯌꯥꯝ ꯀꯜꯂꯦ꯫ ꯑꯩꯅ ꯍꯥꯏꯖꯗꯧꯕꯕꯨ ꯍꯣꯠꯅꯕꯕꯨ ꯂꯦꯞꯇ꯭ꯔꯕ, ꯍꯣꯠꯅꯕꯕꯨ ꯀꯜꯂꯕ, ꯅꯣꯡꯃ ꯅꯠꯇ꯭ꯔꯒ ꯅꯣꯡꯃꯗꯤ ꯁꯣꯏꯗꯅꯃꯛꯀꯤ ꯃꯥꯒꯤ ꯅꯤꯡꯖꯔꯤꯕ ꯄꯣꯠꯇꯣ ꯊꯨꯡꯖꯒꯅꯤ ꯍꯥꯏꯕꯁꯦ ꯅꯉꯣꯟꯗ ꯉꯁꯤ ꯒꯦꯔꯦꯟꯇꯤ ꯄꯤꯔꯤꯁꯤꯅꯦ꯫ ꯃꯥꯒꯤ ꯂꯣꯋꯦꯁ ꯑꯣꯏꯕ, ꯃꯥꯒꯤ ꯂꯨꯔꯕ ꯇꯥꯡꯀꯛꯇ ꯅꯪꯅ ꯃꯥꯒꯤꯗꯃꯛꯇ ꯂꯦꯞꯄꯤꯔꯒ ꯑꯗꯨꯝ ꯂꯩꯌꯣ꯫ ꯑꯩꯅ ꯍꯥꯏꯒꯗꯧꯕꯗꯤ ꯍꯧꯖꯤꯛ ꯅꯪꯒꯤ ꯄꯥꯔꯠꯅꯔꯁꯦ ꯈꯔ ꯀꯩꯅꯣ ꯇꯧꯕꯗꯣ, ꯗꯥꯎꯟ ꯈꯔ ꯆꯠꯄ ꯍꯥꯏꯒꯗ꯭ꯔꯥ, ꯕꯤꯠ ꯑꯃ ꯏꯇꯦꯛ ꯇꯦꯛꯄ, ꯋꯥꯔꯤ ꯁꯥꯟꯅꯅꯤꯡꯗꯕꯒꯤ ꯇꯥꯏꯞꯇꯁꯨ ꯑꯃꯨꯛꯃꯨꯛ ꯇꯧꯔꯛꯄꯁꯦ ꯑꯃꯨꯛꯃꯨꯛ ꯇꯧꯋꯦꯕ꯫ ꯀꯔꯤꯝ ꯅꯠꯇꯦꯕ ꯁꯤꯁꯦ꯫ ꯉꯁꯥꯏꯒꯤ ꯄ꯭ꯔꯦꯁꯔ ꯌꯥꯝ ꯂꯩꯕꯗꯣꯀꯣ, ꯀꯔꯤꯌꯔꯒꯤ ꯑꯣꯏꯕ ꯄ꯭ꯔꯦꯁꯔ, ꯏꯃꯨꯡ ꯃꯅꯨꯡꯒꯤ ꯑꯣꯏꯕ ꯄ꯭ꯔꯦꯁꯔ ꯈꯔ ꯂꯩꯕꯗꯧꯅ ꯇꯧꯋꯦꯕ ꯅꯪꯒꯤ ꯅꯨꯄꯥꯁꯦ ꯑꯣꯔ ꯅꯨꯄꯤꯁꯦ꯫ ꯑꯗꯨꯗꯨꯅ ꯀꯩ ꯍꯥꯏꯗꯣꯏꯅꯣ, ꯋꯥ ꯌꯥꯝ ꯉꯥꯡꯅꯤꯡꯗꯕꯗꯣ ꯈꯪꯕ꯭ꯔꯥ? ꯅꯨꯡꯁꯤꯗꯕꯩꯗꯤ ꯅꯠꯇꯦ, ꯁꯝꯇꯥꯏꯝꯁ ꯁꯨꯃꯥꯏꯅ ꯇꯧꯔꯤꯁꯦ ꯅꯨꯡꯁꯤꯗꯕꯩꯗꯤ ꯅꯠꯇꯦꯕ꯫ ꯑꯁꯤꯒꯤ ꯑꯣꯏꯕ ꯏꯁꯨ ꯈꯔ ꯂꯩꯕꯁꯤꯅ ꯃꯔꯝ ꯑꯣꯏꯔꯒ ꯉꯁꯥꯏ ꯑꯩꯅ ꯍꯥꯏꯈꯤꯕꯗꯣ, ꯈꯝꯕꯟꯅꯕꯒꯤ ꯍꯥꯏꯗꯣ, ꯄꯥꯎ ꯐꯥꯎꯔꯛꯏ ꯐꯥꯎꯔꯛꯇꯦ, ꯅꯠꯇ꯭ꯔꯒ ꯃꯦꯁꯦꯖ ꯍꯜꯂꯛꯏ ꯍꯜꯂꯛꯇꯦ ꯇꯧꯅꯩꯌꯦꯅ ꯍꯥꯏꯗꯣ, ꯀꯩꯝ ꯅꯠꯇꯦ꯫ ꯉꯁꯥꯏꯒꯤ ꯄ꯭ꯔꯦꯁꯔ ꯌꯥꯝ ꯂꯩꯕ ꯇꯥꯏꯃꯤꯡ, ꯂꯥꯏꯔꯤꯛꯀꯤ ꯑꯣꯏꯕ ꯅꯠꯇ꯭ꯔꯒ ꯖꯣꯕꯀꯤ ꯑꯣꯏꯕ ꯈꯔ ꯁ꯭ꯇꯛ ꯇꯧꯔꯒ ꯂꯩꯕ, ꯗꯥꯎ ꯈꯤꯇꯪ ꯌꯥꯗꯕ ꯁ꯭ꯇꯦꯖ ꯑꯣꯏꯕꯅꯤꯅ, ꯃꯥꯁꯨ ꯃꯇꯝ ꯈꯤꯇꯪ ꯂꯧꯕꯅꯤ, ꯁ꯭ꯄꯦꯁ ꯈꯔ ꯄꯥꯝꯕꯗꯧꯅ ꯇꯧꯋꯦ꯫ ꯑꯗꯨꯅ ꯈꯤꯇꯪ ꯑꯟꯗꯔꯁꯇꯦꯟ ꯇꯧꯕꯤꯌꯣꯅ ꯍꯥꯏꯕꯅꯦꯕ꯫ ꯍꯩꯁꯤꯡꯅ ꯆꯠꯂꯣ, ꯍꯥꯏꯗꯤ ꯁꯞꯄꯣꯔꯇꯤꯞ ꯑꯣꯏꯕꯤꯌꯣ꯫ ꯑꯗꯒꯤ ꯃꯥꯒꯤ ꯈ꯭ꯋꯥꯏꯗꯒꯤ ꯍꯧꯖꯤꯛ ꯍꯧꯖꯤꯛꯁꯤ ꯌꯥꯝꯅ ꯀ꯭ꯔꯨꯁꯤꯌꯦꯜ ꯑꯣꯏꯕ ꯇꯥꯏꯃꯤꯡ, ꯂꯨꯔꯕ ꯇꯥꯟꯐꯝ ꯑꯣꯏꯕꯗꯧꯅꯁꯨ ꯇꯧꯋꯦꯕꯀꯣ꯫ ꯅꯕꯥꯅꯤꯃꯛꯀꯤꯅꯤ ꯑꯩꯅ ꯍꯥꯏꯔꯤꯁꯦ, ꯑꯃꯗꯨꯒꯤ ꯋꯥ ꯉꯥꯛꯇ ꯅꯠꯇꯦ꯫ ꯃꯥ ꯈꯛꯇꯪ ꯁꯞꯄꯣꯔꯠ ꯇꯧ ꯍꯥꯏꯕ ꯅꯠꯇꯕ, ꯅꯪ ꯅꯁꯥꯒꯤꯁꯨ ꯀꯦꯌꯔ ꯂꯧꯖꯧ ꯍꯥꯏꯕꯅꯦꯕ ꯁꯤꯗ ꯄꯤꯔꯤꯁꯦ꯫ ꯅꯁꯥꯒꯤꯁꯨ ꯀꯦꯌꯔ ꯂꯧꯕ ꯇꯝꯃꯣ, ꯅꯪꯒꯤ ꯄꯥꯔꯠꯅꯔꯁꯤꯒꯤꯗꯪ ꯅꯠꯇꯅ꯫ ꯈꯤꯇꯪ ꯋꯥꯈꯜꯗ ꯀꯩꯅꯣ ꯇꯧ ꯍꯥꯏꯕ, ꯍꯥꯏꯗꯤ ꯆꯥꯎꯊꯣꯛꯄꯁꯨ ꯇꯝꯃꯣ꯫ ꯑꯗꯨꯒ ꯍꯧꯖꯤꯛ ꯍꯧꯖꯤꯛ ꯑꯩꯅ ꯍꯣꯠꯅꯔꯤꯕ ꯃꯌꯥꯝꯁꯦ ꯃꯥꯒꯤ ꯁꯔꯨꯛꯁꯨ ꯌꯥꯎꯔꯤꯅꯤ, ꯏꯕꯥꯅꯤꯒꯤꯅꯤ, ꯏꯕꯥꯅꯤꯒꯤ ꯍꯌꯦꯡꯒꯤ ꯐꯦꯃꯤꯂꯤꯒꯤꯅꯤ ꯍꯥꯏꯕꯁꯦ ꯁꯨꯃꯥꯏꯅ ꯑꯣꯏꯅ ꯄꯣꯖꯤꯇꯤꯞꯇ ꯑꯣꯏꯅ ꯈꯟꯕꯤꯌꯣ ꯍꯥꯏꯕ꯫ ꯑꯗꯨꯒ ꯅꯨꯄꯥꯁꯤꯒꯤꯁꯨ ꯉꯥꯏꯔꯦꯀꯣ, ꯃꯥꯅ ꯍꯣꯠꯅꯖꯔꯤꯗꯣ ꯑꯩꯒꯤꯁꯨ ꯁꯔꯨꯛ ꯌꯥꯎꯔꯤꯅꯤ, ꯍꯣꯠꯅꯖꯖꯅꯨ꯫ ꯏꯟꯁꯇꯦꯠ ꯑꯣꯐ ꯏꯁꯧ ꯂꯥꯡꯕꯒꯤ ꯃꯍꯨꯠꯇ ꯑꯩꯅ ꯃꯥꯒꯤꯗꯃꯛꯇ, ꯅꯪ ꯀꯩ ꯆꯥꯔꯦ, ꯀꯩ ꯊꯛꯑꯦ, ꯍꯣꯏ, ꯅꯪ ꯁꯪꯉꯀꯥꯟꯗ ꯄꯥꯎ ꯐꯥꯎꯔꯛꯑꯣ, ꯅꯠꯇ꯭ꯔꯒ, ꯍꯥꯏꯗꯤ ꯂꯩꯗꯅꯀꯣ, ꯌꯥꯝꯅ ꯀꯥꯏꯟ ꯋꯥꯔꯗꯁꯦ, ꯁꯤꯁꯦ ꯌꯥꯝꯅ ꯏꯝꯄꯣꯔꯇꯦꯟ ꯑꯣꯏꯌꯦꯕꯀꯣ ꯃꯥꯒꯤ ꯑꯣꯏꯅ꯫ ꯁꯝꯇꯥꯏꯝꯁ ꯅꯪꯅ ꯏꯁꯧ ꯂꯥꯡꯉꯛꯀꯅꯤ ꯈꯟꯕꯗ ꯐꯣꯟ ꯇꯧꯅꯤꯡꯗꯕꯗꯧꯅꯁꯨ ꯇꯧꯋꯦꯕꯀꯣ, ꯌꯦꯡꯕ ꯃꯇꯝꯗ꯫ ꯌꯥꯝ ꯑꯣꯟꯖꯟꯅꯅꯤꯡꯗꯕꯗꯣ, ꯏꯁꯧ ꯄꯪꯂꯥꯡ ꯂꯥꯡꯉꯦ, ꯌꯥꯝ ꯇꯥꯅꯤꯡꯗꯦ, ꯈꯣꯏꯗꯧꯅ ꯃꯔꯣꯝ ꯁꯥꯎꯅꯤꯡꯕꯅꯦ, ꯑꯗꯒꯤ ꯏꯅ ꯃꯔꯣꯝ ꯀꯥꯔꯤꯉꯩꯁꯤꯗ ꯄꯦꯄꯦ ꯉꯥꯡꯖꯜꯂꯛꯑꯅꯤ ꯍꯥꯏꯕꯒꯤ ꯑꯃ ꯐꯣꯟ ꯇꯧꯅꯤꯡꯗꯕꯗꯣ, ꯑꯗꯨꯒꯤ ꯃꯑꯣꯡ ꯑꯃ ꯎꯏꯌꯦꯕ꯫ ꯑꯗꯣ ꯁꯤꯁꯦ ꯅꯪꯅ ꯑꯟꯗꯔꯁꯇꯦꯟꯗꯤꯡ ꯑꯣꯏꯕꯤꯔꯒꯗꯤ ꯀꯩꯁꯨ ꯅꯠꯇꯦꯕꯀꯣ꯫ ꯐꯣꯟ ꯇꯧꯔꯛꯀꯦꯔꯥ ꯇꯧꯔꯛꯑꯣꯏꯔꯥ ꯈꯤꯇꯪ ꯀꯩꯅꯣ ꯇꯧꯕꯤꯌꯣ, ꯄꯦꯁꯦꯟꯁ ꯂꯩꯕꯤꯌꯣꯅ ꯍꯥꯏꯕ꯫ ꯍꯧꯖꯤꯛ ꯍꯧꯖꯤꯛꯀꯤ ꯑꯣꯏꯕ ꯔꯤꯗꯤꯡꯅꯤ, ꯍꯌꯦꯡ ꯀꯣꯟꯅꯒꯤ ꯑꯣꯏꯅ ꯃꯇꯝ ꯃꯇꯝꯒꯤ ꯑꯩ ꯑꯗꯨꯝ ꯀꯩꯀꯩ ꯂꯩꯒꯦ ꯍꯥꯏꯕꯗꯣ ꯔꯤꯗꯤꯡ ꯇꯧꯕꯤꯔꯛꯀꯦ꯫ ꯑꯗꯨꯒ ꯄꯔꯁꯅꯦꯜ ꯑꯣꯏꯅ ꯌꯦꯡꯅꯤꯡꯉꯦ ꯍꯥꯏꯔꯒꯁꯨ ꯑꯩ ꯂꯤꯡꯛꯇ ꯗꯤꯁꯀ꯭ꯔꯤꯞꯁꯟ ꯍꯥꯞꯆꯔꯝꯒꯦ, ꯑꯗꯨꯝ ꯌꯦꯡꯁꯦꯕꯀꯣ꯫ ꯑꯗꯣ ꯊꯨꯡꯅꯕꯗꯤ ꯑꯣꯏꯌꯨꯀꯣ, ꯌꯥꯝ ꯍꯣꯠꯅꯗꯤ ꯌꯥꯝ ꯍꯣꯠꯅꯖꯔꯦ ꯑꯅꯤꯃꯛꯁꯦ꯫ ꯀꯔꯤꯌꯔꯒꯤ ꯑꯣꯏꯅ ꯌꯦꯡꯉꯛꯄꯗꯁꯨ ꯑꯃ ꯑꯃ, ꯍꯥꯏꯗꯤ ꯌꯥꯝꯅ, ꯀꯩ ꯍꯥꯏꯅꯤ, ꯄꯩꯁꯥꯒꯤꯗ ꯃꯣꯁꯂꯤꯀꯣ ꯌꯥꯝꯅ ꯀꯩꯅꯣ ꯇꯧꯖꯩꯌꯦꯕ, ꯀꯔꯤꯌꯔꯁꯤꯗ ꯐꯣꯀꯁ ꯇꯧꯖꯩꯌꯦꯕ꯫ ꯑꯗꯣ ꯗꯥꯎ ꯌꯥꯕꯁꯨ ꯑꯣꯏꯌꯨꯀꯣ꯫ ꯑꯗꯨꯒ ꯑꯇꯣꯞꯄꯗꯤ ꯀꯩꯁꯨ ꯊꯣꯏꯗꯣꯛꯄ ꯑꯩ ꯐꯠꯇꯅ ꯀꯩꯁꯨ ꯎꯗꯦꯀꯣ꯫ ꯍꯥꯏꯗꯤ, ꯍꯣꯏ, ꯄꯣꯖꯤꯇꯤꯞ ꯌꯥꯝ ꯑꯣꯏꯔꯦꯅ ꯍꯥꯏꯕ ꯑꯗꯨꯝ ꯌꯥꯔꯦ꯫ ꯍꯦꯄꯤ ꯚꯦꯂꯦꯟꯇꯥꯏꯟꯁ ꯗꯦ꯫ ꯄꯥꯏꯜ 2 ꯈꯜꯂꯤꯕ ꯏꯆꯤꯜ ꯏꯅꯥꯎꯁꯤꯡ, ꯍꯦꯟꯅ ꯗꯥꯎ ꯌꯥꯕ, ꯇꯧꯖꯔꯨꯕ ꯈꯨꯗꯤꯡꯗ ꯃꯥꯏ ꯄꯥꯛꯄ, ꯅꯤꯡꯖꯕ ꯄꯨꯝꯕ ꯊꯨꯡꯕ ꯑꯣꯏꯔꯣ ꯍꯥꯏꯗꯅꯀꯣ ꯋꯤꯁ ꯇꯧꯖꯔꯤ꯫ ꯄꯥꯏꯜ 3 ꯈꯟꯕꯤꯔꯤꯕ ꯏꯆꯤꯜ ꯏꯅꯥꯎꯁꯤꯡꯒꯤ ꯔꯤꯗꯤꯡꯁꯦ ꯑꯩꯅ ꯌꯦꯡꯖꯕ ꯃꯇꯝꯗ, ꯄꯩꯁꯥ ꯅꯨꯡꯁꯥꯒꯤ ꯑꯣꯏꯕ ꯄ꯭ꯔꯣꯕ꯭ꯂꯦꯝ ꯍꯥꯏꯒꯗ꯭ꯔꯥ, ꯀꯔꯤꯌꯔꯒꯤ ꯑꯣꯏꯕ ꯄ꯭ꯔꯣꯕ꯭ꯂꯦꯝꯗꯅ ꯍꯦꯟꯅ ꯂꯩꯕꯗꯧꯅ ꯇꯧꯋꯦꯀꯣ꯫ ꯅꯨꯡꯁꯤꯅꯕꯒ ꯑꯝꯇ ꯆꯪꯗ꯭ꯔꯕꯗꯣ ꯈꯪꯕ꯭ꯔꯥ ꯍꯧꯖꯤꯛꯁꯦ? ꯇꯁꯦꯡꯅ ꯍꯥꯏꯔꯒꯗꯤ, ꯅꯨꯡꯁꯤꯗꯕꯒꯤꯗꯤ ꯅꯠꯇꯕ, ꯉꯁꯥꯏꯒꯤ ꯑꯃ, ꯀꯩꯅꯣ, ꯃꯊꯥ ꯁꯥꯕꯅ ꯍꯦꯟꯕꯒꯤ ꯀꯣꯛꯇꯒ ꯑꯝꯇ ꯆꯪꯗ꯭ꯔꯦꯗ ꯍꯥꯏꯔꯒ ꯂꯩꯕꯗꯣ ꯈꯪꯕ꯭ꯔꯥ? ꯍꯌꯦꯡꯁꯦ ꯚꯦꯂꯦꯟꯇꯥꯏꯟꯁ ꯗꯦꯅꯦ꯫ ꯑꯗꯨꯅ ꯚꯦꯂꯦꯟꯇꯥꯏꯟ ꯗꯦꯅꯦꯕꯨ ꯈꯪꯗꯕ ꯃꯤ ꯌꯥꯎꯔꯤꯕ ꯃꯥꯜꯂꯦꯕꯀꯣ, ꯃꯔꯛꯁꯤꯗ ꯂꯣꯏꯅꯃꯛꯇꯤ ꯅꯠꯇꯦ, ꯌꯥꯎꯔꯤ ꯈꯔ ꯀꯣ꯫ ꯋꯥꯈꯜꯗꯣ ꯚꯥꯞꯄꯨ ꯑꯣꯏꯁꯤꯟꯗ꯭ꯔꯕ, ꯊꯕꯛꯅ ꯆꯤꯟꯃꯟꯕꯒꯤ ꯑꯩꯒꯤ ꯇꯧꯖꯔꯤꯕ ꯀꯩꯅꯣꯁꯦ, ꯖꯣꯕ ꯑꯣꯔ ꯅꯪꯒꯤ ꯀꯔꯤꯌꯔ ꯑꯃ ꯁꯦꯝꯖꯅꯕꯒꯤ ꯀꯟꯅ ꯍꯣꯠꯅꯔꯤꯕꯁꯤꯅ ꯃꯔꯝ ꯑꯣꯏꯔꯒꯀꯣ, ꯈꯔ ꯀꯩꯅꯣ, ꯀꯣꯛꯇ ꯆꯪꯗ꯭ꯔꯦ, ꯏꯟꯇꯔꯦꯁ ꯂꯩꯇꯕ ꯃꯤ ꯌꯥꯎꯔꯤꯕꯀꯣ꯫ ꯑꯗꯣ ꯑꯩꯅ ꯍꯥꯏꯖꯒꯗꯕꯗꯤ, ꯕꯤꯠ ꯌꯥꯝ ꯇꯦꯛꯄꯗꯧꯅ ꯇꯧꯋꯦ꯫ ꯀꯩ ꯍꯥꯏꯗꯣꯏꯅꯣ ꯈꯪꯗꯦ, ꯅꯕꯥꯅꯤꯒꯤ ꯔꯤꯂꯦꯁꯟꯁꯤꯞꯁꯦ ꯊꯨꯡꯕꯨꯗꯤ ꯊꯨꯡꯅꯒꯅꯤꯕꯀꯣ꯫ ꯍꯟꯗꯛ ꯆꯍꯤꯁꯤꯗ, ꯍꯟꯗꯛ ꯆꯍꯤꯁꯤꯒꯤ ꯑꯣꯏꯅ ꯆꯦꯟꯒꯗꯕ ꯃꯤꯁꯨ ꯌꯥꯎꯔꯤ, ꯄꯥꯏꯜ 3 ꯈꯜꯂꯤꯕ ꯃꯔꯛꯁꯤꯗ, ꯑꯗꯒꯤ ꯂꯨꯍꯣꯡꯒꯗꯕ ꯃꯤꯁꯨ ꯑꯗꯨꯝ ꯌꯥꯎꯔꯤꯕꯀꯣ꯫ ꯑꯩꯅ ꯍꯥꯏꯖꯗꯧꯕ, ꯄꯩꯁꯥꯒꯤ ꯃꯇꯥꯡ ꯄ꯭ꯔꯣꯕ꯭ꯂꯦꯝ ꯈꯤꯇꯪ ꯂꯩꯕꯁꯦ, ꯁꯤꯁꯦ ꯁꯣꯂꯨꯁꯟꯗꯤ ꯄꯣꯔꯛꯀꯅꯤ, ꯍꯥꯏꯕꯗꯤ ꯁꯣꯜꯐ ꯇꯧꯕ ꯉꯝꯒꯅꯤ, ꯈꯤꯇꯪ ꯃꯇꯝꯒꯗꯤ ꯈꯤꯇꯪ ꯆꯪꯉꯦꯕꯀꯣ꯫ ꯍꯣꯔꯦꯟ ꯍꯌꯦꯡ ꯍꯦꯛꯇ ꯐꯒꯗꯕꯗꯤ ꯑꯣꯏꯗꯦ, ꯃꯇꯝ ꯈꯤꯇꯪ ꯆꯪꯅ ꯑꯣꯏꯅ ꯎꯏꯌꯦ, ꯊꯨꯅ ꯐꯠꯇꯦ꯫ ꯑꯗꯨꯕꯨ ꯀꯩꯅꯣ ꯍꯥꯏꯇꯥꯔꯦ, ꯍꯩꯁꯤꯡꯅ ꯍꯥꯏꯇꯥꯔꯦ, ꯄꯩꯁꯥꯁꯦ ꯁꯤꯖꯤꯟꯅꯕ, ꯑꯗꯒꯤ ꯃꯇꯝꯁꯨ ꯈꯤꯇꯪ, ꯑꯦꯇꯦꯟꯁꯟꯁꯦ ꯈꯤꯇꯪ ꯄꯤꯗꯕꯗꯧꯅ ꯇꯧꯋꯦꯕꯀꯣ꯫ ꯄꯩꯁꯥꯁꯨ ꯍꯩꯅ ꯁꯤꯡꯅ ꯁꯤꯖꯤꯟꯅꯧ ꯍꯥꯏꯕꯒꯤ ꯁꯤꯗ ꯒꯥꯏꯗꯦꯟꯁ ꯑꯃꯁꯨ ꯄꯤꯔꯤ꯫ ꯍꯣꯠꯅꯔꯤꯕ ꯄꯣꯠꯇꯨꯗ ꯍꯩꯅ ꯁꯤꯡꯅ, ꯍꯥꯏꯗꯤ ꯅꯪꯅ ꯇꯁꯦꯡꯅ ꯑꯐꯕ ꯂꯝꯕꯤꯗ ꯏꯟꯚꯦꯁ ꯇꯧ ꯍꯥꯏꯕꯅꯦꯕ꯫ ꯇꯣꯡꯖꯒꯗꯕ, ꯍꯌꯦꯡꯋꯥꯏꯒꯤ ꯑꯣꯏꯅ ꯀꯥꯟꯅꯒꯗꯕ ꯄꯣꯠꯇ ꯏꯟꯚꯦꯁ ꯇꯧ, ꯍꯩꯁꯤꯡꯅ ꯇꯧ꯫ ꯅꯪꯒꯤ ꯁꯤꯗ ꯄꯤꯔꯤꯁꯦ ꯃꯔꯨ ꯑꯣꯏꯅ ꯏꯟꯚꯦꯁ ꯇꯧꯒꯗꯕ ꯄꯣꯠ ꯑꯃ ꯂꯩꯕꯗꯧꯅ ꯇꯧꯋꯦꯕꯀꯣ꯫ ꯑꯗꯨꯗꯣ ꯏꯟꯚꯦꯁ ꯇꯧꯕ ꯃꯇꯝꯗ ꯍꯩꯁꯤꯡꯅ ꯇꯧ ꯍꯥꯏꯕꯅꯦꯕ ꯍꯥꯏꯅꯤꯡꯉꯤꯁꯦ꯫ ꯑꯗꯨꯒ ꯄꯩꯁꯥ ꯉꯥꯛꯇ ꯎꯔꯦꯅ ꯑꯩꯅ ꯇꯧꯔꯣꯏ꯫ ꯀꯩꯅꯣ ꯄꯥꯏꯜ 3 ꯈꯜꯂꯤꯕ ꯏꯆꯤꯜ ꯏꯅꯥꯎꯁꯤꯡ, ꯅꯣꯏꯕꯨ ꯀꯩꯗꯧꯔꯒꯦ? ꯀꯔꯤꯌꯔ ꯖꯣꯕꯇ ꯑꯣꯏꯅ ꯑꯅꯝꯕ ꯉꯥꯛꯇ ꯐꯣꯀꯁ ꯇꯧꯖꯕꯗꯧꯅ ꯇꯧꯋꯦ꯫ ꯔꯤꯂꯦꯁꯟꯁꯤꯞꯇ ꯀꯥ ꯍꯦꯟꯅꯕꯨ ꯈꯟꯕꯨ ꯈꯟꯖꯟꯗ꯭ꯔꯕ ꯀꯩꯅꯣꯝ ꯇꯧꯋꯦ꯫ ꯃꯥꯏꯗꯤ ꯄꯥꯛꯀꯅꯤ ꯅꯕꯥꯅꯤꯒꯤ ꯔꯤꯂꯦꯁꯟꯁꯤꯞꯁꯦꯀꯣ, ꯁꯣꯏꯗꯅꯃꯛꯀꯤ ꯄꯥꯛꯀꯅꯤ꯫ ꯑꯗꯨꯕꯨ ꯕꯤꯠ ꯑꯃ ꯏꯔꯩ ꯂꯩꯔꯛꯇꯕꯒꯤ ꯇꯥꯏꯞꯇ ꯇꯧꯕꯁꯦ ꯃꯔꯛꯇ ꯇꯠꯀꯗꯕ ꯌꯥꯝ ꯃꯥꯜꯂꯦ꯫ ꯅꯣ ꯀꯟꯇꯦꯛꯀꯤ ꯑꯣꯏꯕ ꯁꯤꯆꯨꯋꯦꯁꯟꯗ ꯂꯩꯕ ꯌꯥꯏꯀꯣ, ꯏꯀꯨꯏ ꯀꯨꯏꯗꯅ꯫ ꯍꯥꯏꯕꯗꯤ ꯄꯥꯎ ꯁꯨꯝ ꯐꯥꯎꯅꯈꯤꯗ ꯐꯥꯎꯅꯈꯤꯗ ꯇꯧꯔꯒ ꯃꯔꯛꯇ ꯇꯠꯄꯗꯣ, ꯈꯪꯕ꯭ꯔꯥ? ꯑꯗꯨ ꯅꯠꯇ꯭ꯔꯒ ꯈꯠꯅ ꯆꯩꯅꯕꯒꯨꯝꯕꯗꯤ ꯅꯠꯇꯦ, ꯅꯕꯥꯅꯤꯒꯤꯁꯦ ꯃꯥꯏ ꯃꯥꯏ ꯊꯣꯛꯄ ꯑꯗꯨꯝ ꯑꯣꯟꯊꯣꯛꯅꯔꯒ ꯂꯩꯕꯩ ꯇꯥꯏꯞꯇ ꯇꯧꯋꯦꯕ꯫ ꯄꯥꯎꯗꯤ ꯀꯥ ꯍꯦꯟꯅ ꯐꯥꯎꯅꯗ꯭ꯔꯕꯤꯗꯀꯣ, ꯑꯩꯈꯣꯏꯒꯤ ꯃꯔꯛ ꯃꯔꯛꯇꯒꯗꯤ ꯑꯗꯨꯝ ꯈꯔ ꯈꯔꯗꯤ ꯑꯗꯨꯝ ꯐꯥꯎꯅꯩ꯫ ꯗꯦꯠ ꯐꯥꯎꯕ ꯆꯍꯤ ꯑꯃꯗ ꯃꯔꯤꯔꯛꯀꯨꯝꯕ, ꯑꯍꯨꯝꯂꯛ, ꯌꯥꯝꯗ꯭ꯔꯕꯗ ꯑꯍꯨꯝꯂꯛ ꯃꯔꯤꯔꯛꯀꯗꯤ ꯆꯠꯄ, ꯑꯗꯨꯃꯥꯏꯅ ꯑꯗꯨꯒꯨꯝꯕ ꯃꯤꯑꯣꯏ ꯉꯥꯛꯇ ꯑꯣꯏꯅ ꯇꯧꯋꯤ꯫ ꯇꯣꯏꯅ ꯎꯅꯕ ꯐꯪꯗꯕ, ꯃꯦꯕꯤ ꯂꯣꯡ ꯗꯤꯁꯇꯦꯟꯁ ꯔꯤꯂꯦꯁꯟꯁꯤꯞꯇ ꯂꯩꯕꯒꯤ ꯑꯣꯏꯔꯝꯕꯁꯨ ꯌꯥꯏꯑꯕ꯫ ꯑꯗꯣ ꯁꯦꯡꯅ ꯍꯥꯏꯔꯒꯗꯤ ꯈꯤꯇꯪ ꯅꯦꯒ꯭ꯂꯦꯛ ꯇꯧꯔꯛꯄꯒꯤ ꯃꯑꯣꯡ ꯑꯃ ꯂꯥꯛꯄ ꯌꯥꯏ꯫ ꯑꯗꯨꯅ ꯑꯃꯅ ꯑꯃꯁꯦ ꯀꯝꯃ꯭ꯌꯨꯅꯤꯀꯦꯠ ꯇꯧꯕ ꯑꯃ ꯆꯪꯉꯦ, ꯀꯝꯃ꯭ꯌꯨꯅꯤꯀꯦꯠ ꯇꯧꯅꯧ ꯍꯥꯏꯕꯅꯦꯕ ꯁꯤꯗ ꯄꯤꯔꯤꯁꯦꯀꯣ꯫ ꯍꯥꯏꯗꯤ ꯀꯃꯥꯏꯅ ꯇꯧꯔꯤ, ꯀꯩꯗꯧꯔꯤ ꯍꯥꯏꯕꯗꯣ ꯈꯤꯇꯪ ꯁꯞꯄꯣꯔꯇꯤꯞ ꯑꯣꯏꯅꯕ ꯇꯥꯏꯃꯤꯡ ꯑꯣꯏꯕ꯫ ꯑꯗꯣ ꯏꯒꯣꯒꯤ ꯑꯣꯏꯕ ꯀ꯭ꯂꯥꯁꯦꯁꯁꯨ ꯎꯕ ꯑꯗꯨꯝ ꯂꯩꯌꯦ꯫ ꯏꯒꯣꯗꯣ ꯑꯃꯁꯨ ꯑꯃꯁꯨ ꯏꯒꯣꯗ ꯂꯩꯅꯕꯗꯧꯅ ꯇꯧꯋꯦꯕꯀꯣ꯫ ꯍꯥꯏꯗꯤ ꯃꯥꯅ ꯄꯥꯎ ꯐꯥꯎꯔꯛꯇ꯭ꯔꯗꯤ ꯑꯩ ꯀꯩꯗꯧ ꯐꯥꯎꯗꯣꯏꯕ, ꯅꯠꯇ꯭ꯔꯒ ꯃꯥꯅ ꯐꯥꯎꯔꯛꯇ꯭ꯔꯗꯤ ꯑꯩꯁꯨ ꯐꯥꯎꯔꯣꯏ ꯍꯥꯏꯕꯒꯤ ꯁꯨꯝꯕꯒꯤ ꯀꯩꯅꯣ ꯑꯃꯗ ꯂꯩꯅꯕꯗꯧ, ꯀꯣꯛ ꯑꯃꯗ ꯂꯩꯅꯕꯗꯧ ꯇꯧꯋꯦꯕ ꯅꯕꯥꯅꯤꯁꯦ꯫ ꯁꯨꯃꯥꯏꯅ ꯇꯧꯔꯒꯗꯤ ꯀꯥꯏꯅꯕ ꯌꯥꯏꯀꯣ, ꯍꯥꯏꯕꯗꯤ ꯏꯒꯣꯁꯦ ꯌꯥꯝ ꯕꯦꯔꯥꯅꯦꯕ꯫ ꯍꯣꯏ, ꯂꯥꯏꯔꯤꯛꯀꯤꯗꯨꯁꯨ ꯆꯨꯝꯃꯦꯕ, ꯑꯩ ꯑꯟꯗꯔꯁꯇꯦꯟ ꯇꯧꯋꯦꯕꯀꯣ꯫ ꯍꯥꯏꯕꯗꯤ ꯂꯥꯏꯔꯤꯛ ꯍꯥꯏꯕꯁꯦ, ꯍꯥꯏꯗꯤ ꯀꯔꯤꯌꯔꯁꯦ ꯌꯥꯎꯗꯅ ꯍꯌꯦꯡ ꯐꯅ ꯊꯨꯡꯅꯔꯦ ꯍꯥꯏꯔꯒꯁꯨ, ꯀꯩꯅꯣ ꯑꯣꯏꯔꯛꯑꯣꯏꯗꯣꯏꯅꯦ, ꯅꯣꯏꯒꯤ ꯁꯣꯔꯁ ꯑꯣꯐ ꯏꯟꯀꯝ ꯂꯩꯇ꯭ꯔꯗꯤ ꯅꯨꯡꯉꯥꯏꯔꯣꯏꯗꯣꯏꯅꯦ꯫ ꯑꯗꯨꯁꯨ ꯑꯟꯗꯔꯁꯇꯦꯟ ꯇꯧꯋꯦ, ꯕꯠ ꯁ꯭ꯇꯤꯜ ꯅꯕꯥꯅꯤꯒꯤꯁꯦ ꯇꯣꯛꯁꯤꯛ ꯂꯣꯝꯗ ꯂꯥꯛꯄꯒꯤ, ꯑꯣꯟꯂꯛꯄ ꯌꯥꯕꯒꯤ ꯍꯥꯏ ꯆꯥꯟꯁ ꯂꯩ꯫ ꯍꯧꯖꯤꯛꯀꯤ ꯑꯣꯏꯅꯗꯤ ꯑꯗꯨꯝ ꯃꯣꯂꯤ ꯃꯣꯂꯤ ꯑꯗꯨꯝ ꯀꯩꯁꯨꯝ ꯈꯟꯅꯗꯦꯗ, ꯑꯗꯨꯝ ꯄꯥꯎ ꯃꯔꯛ ꯃꯔꯛꯇ ꯐꯥꯎꯅꯩꯒ ꯍꯥꯏꯔꯒ ꯑꯗꯨꯝꯕꯨꯗꯤ ꯂꯩ꯫ ꯑꯗꯨꯑꯣꯏꯁꯨ ꯍꯌꯦꯡ ꯀꯣꯟꯅ ꯁꯤꯁꯦ ꯕꯦꯔꯥ ꯈꯔ ꯀꯥꯔꯛꯀꯅꯤ꯫ ꯃꯥ ꯀꯅꯥꯒ ꯆꯠꯃꯤꯟꯅꯩꯅꯣ, ꯀꯅꯥ ꯀꯩꯗꯧꯅꯣ ꯒ꯭ꯌꯥꯟ ꯃꯦꯟ ꯇꯥꯔꯣꯏꯗꯧꯔꯤꯕ꯫ ꯍꯌꯦꯡ ꯍꯥꯏꯗꯤ ꯆꯤꯠ ꯇꯧꯅꯤ ꯍꯥꯏꯕꯒꯤ ꯅꯠꯇꯕꯀꯣ, ꯀꯦꯌꯔ ꯂꯧꯔꯛꯇ꯭ꯔꯒꯗꯤ ꯁꯨꯝ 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 ꯅꯪꯒꯤ ꯑꯣꯏꯕ ꯀꯩꯅꯣꯁꯦ, ꯍꯥꯏꯗꯤ ꯀꯩ ꯍꯥꯏꯅꯤ, ꯏꯝꯄꯣꯔꯇꯦꯟꯁ ꯄꯤꯅꯗ꯭ꯔꯒꯗꯤ, ꯀꯩꯝ ꯍꯥꯏꯗꯤ ꯄ꯭ꯔꯥꯏꯌꯣꯔꯤꯇꯤ ꯄꯤꯅꯗ꯭ꯔꯒꯗꯤ ꯕꯦꯔꯥ ꯀꯥꯔꯛꯀꯅꯦꯕꯀꯣ꯫ ꯑꯗꯣ ꯑꯩꯅ ꯍꯥꯏꯗꯧꯕꯕꯨ, if he can or if she can, she will ꯍꯥꯏꯕꯁꯦ, ꯑꯣꯔ he will ꯍꯥꯏꯕꯁꯦ, ꯁꯤꯃꯇꯪꯗꯤ ꯀꯥꯎꯒꯅꯨꯀꯣ꯫ ꯍꯥꯏꯕꯗꯤ ꯏꯐ ꯍꯤ ꯋꯥꯟꯠꯁ ꯇꯨ ꯀꯣ, ꯃꯥꯅ ꯇꯧꯕꯨ ꯇꯧꯅꯤꯡꯉꯕ, ꯃꯥꯅꯕꯨ ꯍꯣꯠꯄꯨ ꯍꯣꯠꯅꯅꯤꯡꯉꯕ, ꯁꯣꯏꯗꯅꯃꯛꯀꯤ ꯇꯧꯔꯛꯀꯅꯤ꯫ ꯑꯗꯣ ꯁꯝꯇꯥꯏꯝꯁ ꯀꯣ, ꯑꯦꯐꯔꯠꯁꯦ ꯌꯥꯝꯅ ꯀꯩꯅꯣ ꯏꯝꯄꯣꯔꯇꯦꯟ ꯑꯣꯏ ꯔꯤꯂꯦꯁꯟꯁꯤꯞꯇꯀꯣ꯫ ꯋꯥꯟ ꯁꯥꯏꯗꯦꯠ ꯑꯣꯏꯕ ꯑꯦꯐꯔꯠꯀꯤ ꯇꯥꯏꯞꯇ ꯇꯧꯅꯔꯛꯑꯅꯤ꯫ ꯑꯗꯣ ꯅꯕꯥꯅꯤꯒꯤ ꯍꯧꯖꯤꯛ ꯂꯩꯔꯤꯕ ꯁ꯭ꯇꯦꯖꯁꯤꯗꯤ ꯈꯤꯇꯪ ꯀꯩꯅꯣ, ꯕꯦꯔꯥ ꯂꯩꯕ ꯁ꯭ꯇꯦꯖ ꯑꯃꯗ ꯂꯩꯕꯗꯧꯅ ꯇꯧꯋꯦꯕ꯫ ꯀꯔꯤꯌꯔ ꯋꯥꯏꯁ ꯌꯥꯝꯅ ꯀꯩꯅꯣ ꯇꯧꯋꯦ, ꯌꯥꯝꯅ ꯐꯖꯅ ꯆꯠꯂꯦ, ꯑꯗꯨꯕꯨ ꯂꯩꯅꯔꯤꯕ ꯔꯤꯂꯦꯁꯟꯁꯤꯞꯁꯤꯗꯤ ꯃꯔꯥꯏ ꯆꯥꯏꯊꯔꯛꯄꯗꯧꯅ ꯇꯧꯕ ꯍꯥꯏꯇꯥꯔꯦꯀꯣ꯫ ꯃꯥꯒꯤ ꯃꯥꯒꯤ ꯑꯣꯏꯕ ꯀꯩꯅꯣꯗ, ꯀꯔꯤꯌꯔꯗ ꯑꯣꯏꯅ ꯐꯣꯀꯁ ꯇꯧꯅꯔꯒ ꯂꯩꯔꯦ꯫ ꯃꯦꯕꯤ ꯍꯌꯦꯡ ꯀꯅꯥ ꯈꯪꯅꯤ, ꯍꯥꯏꯗꯤ ꯍꯥꯏꯍꯩꯗꯦ, ꯋꯥꯔꯛ ꯄ꯭ꯂꯦꯁꯇꯒꯨꯝꯕ ꯑꯇꯣꯞꯄ ꯃꯤ ꯊꯦꯡꯅꯔꯒ ꯑꯣꯟꯖꯟꯅꯈꯤꯕꯁꯨ ꯀꯅꯥ ꯈꯪꯒꯅꯣ꯫ ꯑꯗꯣ ꯇꯥꯏꯝ ꯇꯨ ꯇꯥꯏꯝ ꯍꯌꯦꯡ ꯀꯣꯟꯅ ꯑꯗꯨꯝ ꯃꯔꯛ ꯃꯔꯛꯇ ꯑꯗꯨꯝ ꯌꯦꯡꯕꯤꯒꯦ, ꯀꯃꯥꯏ ꯀꯃꯥꯏꯅ ꯇꯧꯒꯦ ꯑꯗꯣ ꯌꯦꯡꯁꯦ꯫ ꯑꯗꯣ ꯄꯔꯁꯅꯦꯜ ꯑꯣꯏꯅ ꯌꯦꯡꯅꯤꯡꯉꯒꯁꯨ ꯂꯤꯡꯗ ꯗꯤꯁꯀ꯭ꯔꯤꯞꯁꯟ ꯍꯥꯞꯄꯝꯒꯦ, ꯑꯗꯣ ꯌꯦꯡꯁꯦ꯫ ꯑꯗꯣ ꯑꯩꯅ ꯍꯥꯏꯗꯧꯕꯕꯨ ꯑꯅꯤꯒꯤ ꯑꯣꯏꯕ ꯐꯤꯕꯝꯁꯦ ꯈꯤꯇꯪ ꯑꯣꯜꯃꯣꯁ ꯑꯁꯤꯗ ꯌꯦꯡꯉꯤꯕ, ꯍꯥꯏꯗꯤ ꯀꯩ ꯍꯥꯏꯅꯤ, ꯑꯩꯒꯤ ꯄꯥꯏꯜ 3 ꯈꯜꯂꯤꯕ ꯀꯥꯡꯕꯨꯁꯤꯡꯁꯦ ꯑꯣꯜꯃꯣꯁ 80%ꯗꯤ ꯕꯦꯔꯥ ꯈꯔ ꯀꯥꯏ, ꯑꯗꯨꯅ ꯆꯦꯛꯁꯤꯜꯂꯣ꯫ ꯑꯗꯒꯤ ꯆꯦꯟꯒꯗꯕ ꯌꯥꯎꯔꯤꯕ ꯀꯥꯡꯕꯨꯈꯩꯁꯤꯗ ꯑꯣꯡꯂꯤ 20% ꯈꯛꯇꯪ ꯑꯣꯏꯔꯝꯒꯅꯤ꯫ ꯍꯟꯗꯛ ꯆꯍꯤ ꯆꯦꯟꯒꯅꯤ, ꯊꯨꯡꯅꯒꯅꯤꯅ ꯑꯩꯅ ꯉꯁꯥꯏ ꯍꯥꯏꯗꯨꯗꯤ 20% ꯈꯛꯇꯅꯦꯕ꯫ ꯑꯗꯣ 80% ꯕꯦꯔꯥ ꯀꯥꯕ ꯌꯥꯝ ꯌꯥꯎꯔꯤꯕ꯫ ꯑꯗꯣ ꯑꯩ ꯊꯨꯡꯅꯔꯣꯏꯁꯨ ꯍꯥꯏꯅꯤꯡꯗꯦ, ꯑꯗꯨꯒ ꯀꯩꯅꯣ, ꯕꯦꯗ ꯑꯦꯅꯔꯖꯤ ꯀꯩꯅꯣ ꯇꯧꯒꯅꯤ꯫ ꯑꯗꯨꯅ ꯑꯩ ꯕꯦꯔꯥ ꯀꯥꯔꯦ ꯍꯥꯏꯁꯤꯗ ꯑꯗꯨꯝ ꯒ꯭ꯌꯥꯟ ꯇꯥꯕꯤꯔꯣ꯫ ꯑꯗꯨꯒ ꯆꯦꯛꯁꯤꯟꯅ ꯍꯧꯖꯤꯛ ꯅꯪꯒꯤ ꯍꯧꯖꯤꯛ ꯍꯧꯖꯤꯛ ꯄ꯭ꯔꯦꯖꯦꯟꯗ ꯇꯧꯔꯤꯕ ꯑꯦꯛꯁꯟꯒꯤ ꯃꯇꯨꯡ ꯏꯟꯅ ꯐ꯭ꯌꯨꯆꯔꯁꯨ ꯆꯦꯟꯖ ꯇꯧꯗꯣꯏꯅꯦꯕ꯫ ꯑꯩ ꯂꯥꯏꯕꯛꯇ ꯈꯛꯇꯪ ꯇꯥꯏꯅꯕꯗꯤ ꯌꯥꯔꯣꯏꯕꯀꯣ꯫ ꯑꯗꯨꯅ ꯑꯩꯅ ꯍꯥꯏꯗꯧꯕꯕꯨ ꯅꯁꯥ ꯅꯁꯥꯗꯁꯨ ꯂꯩꯔꯦ, ꯅꯁꯥꯅ ꯅꯁꯥꯒꯤ ꯔꯦꯁꯄꯣꯟꯁꯤꯕꯤꯂꯤꯇꯤ ꯈꯪꯅ ꯆꯠꯂꯣ, ꯑꯗꯨꯒ ꯅꯁꯥꯒꯤ ꯑꯁꯣꯏꯕꯁꯨ ꯈꯪꯅ ꯆꯠꯂꯣ, ꯑꯗꯨꯒ ꯁꯦꯝꯗꯣꯛꯃꯤꯟꯅꯧ꯫ ꯃꯥꯒꯤ ꯑꯁꯣꯏꯕꯗꯨꯁꯨ ꯑꯗꯨꯝ ꯍꯥꯏꯔꯣ, "ꯑꯁꯤ ꯇꯧꯕꯗꯣ ꯅꯨꯡꯉꯥꯏꯇꯦ, ꯁꯨꯃꯥꯏ ꯁꯨꯃꯥꯏꯅ ꯇꯧꯕꯗꯣ ꯅꯨꯡꯉꯥꯏꯇꯦ꯫" ꯏꯚꯟ ꯏꯐ ꯅꯨꯡꯇꯤꯒꯤ ꯄꯥꯎ ꯐꯥꯎꯔꯛꯄ ꯉꯝꯗ꯭ꯔꯒꯁꯨ, ꯅꯣꯡꯃꯒꯤ "ꯒꯨꯗ ꯃꯣꯔꯅꯤꯡ, ꯑꯩ ꯁꯤ ꯀꯩꯅꯣ ꯇꯧꯔꯦ", ꯇꯨꯝꯃꯝꯗꯥꯏꯗ "ꯑꯩ ꯁꯤ ꯇꯧꯔꯦ" ꯍꯥꯏꯕꯁꯦ ꯍꯥꯏꯅꯕꯗ ꯀꯝꯃ꯭ꯌꯨꯅꯤꯀꯦꯁꯟꯁꯦ ꯀꯩꯁꯨꯝꯇ ꯂꯩꯇꯕꯅꯤ, ꯇꯧꯒꯦ ꯍꯥꯏꯅ ꯇꯧꯔꯒꯗꯤꯀꯣ꯫ ꯑꯗꯨꯗ ꯌꯥꯝꯅ ꯀꯝꯃ꯭ꯌꯨꯅꯤꯀꯦꯁꯟ ꯍꯥꯏꯕꯗꯤ ꯑꯩꯗꯣ ꯃꯊꯥ ꯁꯥꯔ ꯂꯩꯕꯒꯤ ꯊꯥ, ꯀꯩ ꯍꯥꯏꯅꯤ, ꯍꯞꯇꯥ ꯑꯃ ꯒꯣꯁ ꯇꯧꯕ ꯅꯠꯇ꯭ꯔꯒ ꯊꯥ ꯑꯃ ꯒꯣꯁ ꯇꯧꯔꯒꯗꯤ ꯑꯗꯨ ꯕꯦꯔꯥ ꯌꯥꯝ ꯂꯩꯔꯛꯑꯕꯅꯦꯕ꯫ ꯑꯗꯣ ꯀꯩꯁꯨꯗꯤ, ꯃꯤ ꯃꯤꯒꯤ ꯂꯥꯏꯐꯅꯦ, ꯅꯣꯏꯅ ꯍꯦꯟꯗꯜ ꯇꯧꯕ ꯉꯝꯃꯒꯗꯤ ꯀꯩꯁꯨ ꯀꯥꯏꯗꯦ꯫ ꯑꯗꯨꯕꯨ ꯁꯝꯇꯥꯏꯝꯁ ꯐꯠꯇꯕ ꯑꯥꯎꯠꯀꯝꯁꯀꯨꯝꯕ ꯑꯗꯨꯝ ꯂꯥꯛꯄꯁꯨ ꯌꯥꯏꯑꯕ, ꯀꯝꯃ꯭ꯌꯨꯅꯤꯀꯦꯁꯟ ꯒꯦꯞ ꯌꯥꯝ ꯂꯩꯅꯕꯁꯦ꯫ ꯅꯝꯐꯨꯗꯗꯤ ꯑꯗꯨꯝ ꯊꯨꯡꯅꯈꯤꯕ ꯌꯥꯏꯑꯕ꯫ ꯑꯗꯨꯒꯤ ꯑꯣꯏꯕ ꯉꯁꯥꯏꯒꯤ ꯅꯕꯥꯅꯤꯒꯤ ꯑꯣꯏꯕ ꯀꯩꯅꯣꯗꯣ, ꯐꯥꯎꯟꯗꯦꯁꯟ ꯍꯥꯏꯒꯗ꯭ꯔꯥ, ꯅꯪꯒꯤ ꯑꯗꯨꯗ ꯅꯪꯒꯤ ꯔꯤꯂꯦꯁꯟꯁꯤꯞ ꯑꯃ ꯕꯤꯜ ꯇꯧꯔꯤꯕꯗ ꯁꯤꯖꯤꯟꯅꯔꯤꯕ ꯃꯆꯥꯛꯇꯣ, ꯑꯗꯨꯗꯣ ꯍꯌꯦꯡ ꯀꯣꯟꯅ ꯁꯨꯝ ꯆꯥꯔꯛꯀꯅꯤ ꯍꯥꯏꯕ ꯑꯩꯅ ꯍꯥꯏꯅꯤꯡꯉꯤꯁꯦ꯫ ꯑꯗꯨꯅ ꯆꯠꯀꯦꯅ ꯆꯠꯂꯗꯤ, ꯆꯠꯁꯦꯅ ꯆꯠꯃꯤꯟꯅꯔꯒꯗꯤ ꯌꯥꯝꯅ ꯃꯌꯦꯛ ꯁꯦꯡ ꯁꯦꯡꯅ, ꯅꯥꯈꯩ ꯁꯦꯡ ꯁꯦꯡꯅ ꯀꯩꯅꯣ ꯇꯧꯔꯒ, ꯅꯤꯌꯣꯝ ꯑꯃꯒꯤ ꯃꯈꯥꯗꯀꯣ, ꯌꯥꯝ ꯐꯖꯅ ꯑꯗꯨꯝ ꯆꯠꯃꯤꯟꯅꯧ꯫ ꯍꯌꯦꯡ ꯀꯣꯟꯅ ꯋꯥ ꯃꯊꯛ ꯊꯣꯡꯕ ꯌꯥꯕ ꯊꯕꯛꯁꯨ ꯇꯧꯒꯅꯨ꯫ ꯑꯗꯒꯤ ꯍꯌꯦꯡ ꯀꯣꯟꯅ ꯀꯩꯅꯣ, ꯅꯨꯡꯉꯥꯏꯅꯔꯣꯏꯗꯕ, ꯑꯗꯒꯤ ꯀꯣꯟꯅ ꯐꯠꯇꯕ ꯑꯥꯎꯠꯀꯝꯁꯀꯨꯝꯕ ꯂꯥꯛꯀꯗꯕ ꯀꯩꯅꯣ ꯇꯧꯒꯅꯣꯕ꯫ ꯌꯥꯔꯤꯈꯩꯗꯤ ꯅꯁꯥ ꯅꯁꯥꯒꯤ ꯀꯔꯤꯌꯔꯁꯨ ꯑꯗꯨꯝ ꯐꯣꯀꯁ ꯇꯧꯅꯔꯒ, ꯀꯩꯅꯣ, ꯉꯁꯥꯏꯒꯤ ꯑꯩꯁꯦ ꯔꯤꯂꯦꯁꯟꯁꯤꯞ ꯑꯃꯗ ꯂꯩꯔꯤꯕꯅꯤꯀꯣ ꯍꯥꯏꯕꯒꯤ ꯔꯦꯁꯄꯣꯟꯁꯤꯕꯤꯂꯤꯇꯤꯗꯨꯁꯨ ꯀꯥꯎꯒꯅꯣꯕ꯫ ꯔꯤꯂꯦꯁꯟꯁꯤꯞꯇ ꯂꯩꯔꯗꯤ ꯁꯤꯡꯒꯜꯗꯧꯅ ꯇꯧꯕꯗꯤ ꯁꯨꯡꯌꯥ ꯌꯥꯔꯔꯣꯏꯕꯀꯣ꯫ ꯑꯗꯨꯅ ꯔꯤꯂꯦꯁꯟꯁꯤꯞꯇ ꯂꯩꯔꯒ ꯁꯤꯡꯒꯜꯗꯧꯅ ꯇꯧꯒꯦ, ꯑꯩ ꯏꯟꯗꯤꯄꯦꯟꯗꯦꯟꯁ ꯄꯥꯝꯃꯦ ꯍꯥꯏꯔꯒꯗꯤ ꯈꯪꯗ꯭ꯔꯦꯀꯣ꯫ ꯑꯗꯨ ꯅꯤꯌꯣꯝꯗꯤ ꯅꯠꯇꯦ꯫ ꯑꯗꯨꯅ ꯌꯦꯡꯉꯣ, ꯑꯩꯅ ꯍꯥꯏꯗꯧꯕꯕꯨ ꯑꯣꯜ the ꯕꯦꯁ꯫ ꯍꯌꯦꯡ, ꯉꯁꯤ ꯊꯥꯒꯠꯂꯕꯅꯤꯅ ꯚꯤꯗꯤꯑꯣꯁꯦ, ꯍꯌꯦꯡ ꯚꯦꯂꯦꯟꯇꯥꯏꯟꯁ ꯗꯦꯅꯦ꯫ Wish you a very good, very, ꯀꯩ ꯍꯥꯏꯗꯣꯏꯅꯣ, ꯍꯦꯄꯤ ꯚꯦꯂꯦꯟꯇꯥꯏꯟꯁ ꯗꯦ꯫ ꯑꯗꯨꯗꯨꯒ ꯅꯣꯏꯅ ꯅꯤꯡꯖꯔꯨꯕ ꯇꯧꯖꯔꯨꯕ ꯈꯨꯗꯤꯡꯃꯛꯇ ꯂꯣꯏꯅꯃꯛ ꯊꯨꯡꯕꯁꯨ ꯑꯣꯏꯔꯣ, ꯍꯦꯟꯅ ꯏꯝꯄ꯭ꯔꯨꯞ ꯑꯣꯏꯔꯣ, ꯍꯦꯟꯅ ꯑꯐꯕꯗ ꯄꯣꯖꯤꯇꯤꯚ ꯑꯣꯏꯕ ꯆꯦꯟꯖꯀꯨꯝ ꯂꯥꯛꯄꯁꯨ ꯑꯣꯏꯔꯣ꯫ ꯑꯗꯨꯒ ꯑꯣꯜ the ꯕꯦꯁ ꯍꯥꯏꯅꯤꯡꯉꯦꯀꯣ꯫